ꯔꯣꯍꯟ ꯃꯥꯅꯤꯛ, ꯍꯥꯏ ꯔꯣꯍꯟ ꯃꯥꯅꯤꯛ, ꯖꯩ ꯍꯤꯟꯗ꯫ हाय, जय हिंद bro, thank you so much मेरे एलबी में आने के लिए। रोहन मानिक सर। कैसे हो? बढ़िया, मस्त ब्रो, मस्त, एकदम मस्त है अभी। आप भी कैसे हो? सोमिचरो, टाइगर। Papa Tiger Somi, thank you so much. Dittu चालू है, दित्तु चालू है, दित्तु चालू है। ꯗꯤꯠꯇꯨ ꯆꯥꯂꯨ ꯍꯦ, Somi like done, Papa Tiger, thank you so much, ꯏꯕꯣꯜ, ꯃꯃꯩ ꯌꯥꯎꯗꯕ ꯇꯥꯏꯒꯔ, ꯃꯃꯩ ꯌꯥꯎꯗꯕ tiger, thank you so much, ꯏꯕꯣꯜ, LBꯗ ꯂꯥꯛꯄꯤꯕꯒꯤꯗꯃꯛꯇ꯫ ꯅꯪ ꯁꯤꯔꯤꯌꯁꯔꯣ, ꯏꯕꯣꯜ ꯁꯤꯡꯍ ꯇꯥꯏꯒꯔ, ꯅꯪ ꯁꯤꯔꯤꯌꯁꯔꯣ? ꯀꯔꯤꯒꯤ? ꯄꯄꯥ ꯇꯥꯏꯒꯔꯁꯤꯗꯤ ꯌꯥꯝ ꯅꯍꯥꯅꯤꯅ꯫ ꯄꯄꯥ ꯇꯥꯏꯒꯔꯁꯤꯗꯤ ꯌꯥꯝ ꯅꯍꯥꯅꯤꯅ꯫ ꯑꯠꯆꯥ꯫ ꯍꯅꯨ ꯐꯥꯔꯕꯅꯤ, ꯍꯅꯨ ꯐꯥꯔꯕꯅꯤ꯫ आज तो पता नहीं रोहन मने, आज पता नहीं क्या बनाया है, पता नहीं, अभी खाना खाया ही नहीं है। ꯏꯕꯣꯜ ꯁꯤꯡꯍ, ꯅꯪ ꯁꯤꯔꯤꯌꯁ ꯔꯣ? ꯁꯣꯃꯤ ꯁꯤꯡꯍ, ꯄꯄꯥ ꯇꯥꯏꯒꯔ ꯁꯤꯗꯤ ꯌꯥꯝꯅ ꯅꯤꯅ꯫ Okay, thank you so much. ꯁꯣꯃꯤ, ꯏꯕꯨꯡ, ꯏꯕꯣꯍꯜ, ꯏꯕꯣꯍꯜ, ꯏꯕꯨꯡ, ꯁꯣꯃꯤꯅ, ꯁꯣꯃꯤ ꯁꯤꯡꯍ, ꯄꯄꯥ ꯇꯥꯏꯒꯔ ꯏꯁꯩ ꯁꯛꯂꯣ꯫ ꯑꯩ ꯏꯁꯩ ꯁꯛꯑꯗꯤ ꯃꯤ ꯂꯣꯏ ꯆꯦꯟꯈ꯭ꯔꯅꯤꯅꯦ꯫ ꯏꯕꯣꯜ ꯁꯤꯡꯍ, ꯍꯣꯏ, ꯁꯣꯃꯤ Tiger is only 39 years old. ꯏꯕꯣꯜ ꯁꯤꯡꯍ, ꯍꯣꯏ, ꯁꯣꯃꯤ Tiger is only 39 years old. ꯅꯤꯡꯊꯧꯖꯥ vlog, thank you so much LBꯗ ꯂꯥꯛꯄꯤꯕꯒꯤꯗꯃꯛꯇ꯫ Good evening ꯏꯌꯥꯝꯕ, thank you. आपको भी गुड ꯏꯚꯤꯅꯤꯡ, ꯅꯤꯡꯊꯧꯖꯥ꯫ ꯏꯕꯣꯜ ꯁꯤꯡꯍ, ꯇꯥꯏꯒꯔ ꯉꯁꯤ ꯌꯥꯝꯅ ꯅꯣꯔꯃꯦꯜ ꯑꯣꯏꯅ ꯗꯤꯅꯔ ꯋꯥꯠꯂꯤꯕꯣ? ꯏꯕꯣꯜ ꯁꯤꯡꯍ, ꯗꯤꯅꯔ ꯇꯧꯗ꯭ꯔꯤ꯫ ꯗꯤꯅꯔ ꯆꯥꯅꯤ꯫ ꯏꯕꯨꯡ ꯏꯕꯣꯍꯜ, ꯑꯣ, ꯑꯩꯗꯤ ꯅꯍꯥ ꯃꯥꯜꯂꯨꯔꯦ, ꯑꯗꯨꯒꯤ ꯃꯁꯛ ꯌꯥꯝ ꯐꯖꯔꯝꯃꯦ꯫ ꯑꯍꯟ ꯃꯥꯜꯂꯨꯔꯦ꯫ ꯏꯕꯨꯡ ꯏꯕꯣꯍꯜ, ꯑꯣ, ꯇꯥꯏꯒꯔ ꯌꯥꯝ ꯅꯣꯔꯃꯦꯜ, ꯀꯅꯥꯗꯅꯣ ꯃꯥ ꯍꯥꯏꯁꯦ? ꯑꯁ, ꯏꯕꯣꯍꯜ ꯃꯁꯛ ꯐꯖꯕꯅꯤꯀꯣ꯫ ꯏꯕꯨꯡ ꯏꯕꯣꯍꯜꯗꯣ, ꯏꯕꯨꯡ ꯏꯕꯣꯍꯜ, ꯑꯣ, ꯑꯩꯗꯤ ꯑꯍꯟ ꯃꯥꯜꯂꯨꯔꯦ꯫ ꯑꯗꯨꯒꯤ ꯃꯁꯛ ꯌꯥꯝ ꯐꯖꯔꯝꯃꯦ꯫ ꯏꯕꯣꯍꯜ ꯃꯁꯛ ꯐꯖꯕ ꯅꯩꯕꯅꯤ꯫ ꯅꯤꯡꯊꯧꯖꯥ ꯕ꯭ꯂꯣꯛ, ꯆꯥꯛ ꯆꯥꯔꯕꯣ? ꯅꯤꯡꯊꯧꯖꯥ, ꯆꯥꯛ ꯆꯥꯗ꯭ꯔꯤ, bro. Bijita family, like done. Vijaya family, thank you. LBꯗ ꯂꯥꯛꯄꯤꯕꯒꯤꯗꯃꯛꯇ thank you. ꯁꯣꯃꯤ ꯆꯅꯨ, ꯅꯤꯡꯊꯧꯖꯥ, ꯕꯤꯖꯌꯥ, ꯀꯩ ꯏꯟꯖꯥꯡ ꯆꯥꯔꯛꯀꯦ? ꯆꯥꯛ ꯆꯥꯔꯕꯣ? ꯑꯗꯣ ꯑꯩꯒꯤ LBꯗ ꯂꯥꯛꯏꯕ ꯃꯌꯥꯝ ꯄꯨꯝꯅꯃꯛ ꯂꯣꯏ ꯆꯥꯛ ꯆꯥꯅꯔꯕꯣ? ꯁꯣꯃꯤ ꯆꯅꯨ, ꯅꯤꯡꯊꯧꯖꯥ, ꯅꯪꯗ ꯑꯩꯅ ꯁꯕ ꯇꯧꯈ꯭ꯔꯕꯅꯤ, ꯔꯤꯇꯔꯟ ꯇꯧꯈ꯭ꯔꯕꯣ? ꯑꯗ ꯅꯤꯡꯊꯧꯖꯥ, ꯅꯪꯉꯣꯟꯗ ꯑꯩꯅ ꯁꯕ ꯇꯧꯈ꯭ꯔꯕꯅꯤ, ꯔꯤꯇꯔꯟ ꯇꯧꯔꯣ ꯍꯥꯏ꯫ ꯇꯧꯈ꯭ꯔꯕꯣ ꯍꯥꯏ꯫ ꯅꯤꯡꯊꯧꯖꯥ ꯕ꯭ꯔꯣ, ꯅꯪꯉꯣꯟꯗ ꯁꯣꯃꯤꯅ ꯄꯤꯈ꯭ꯔꯦ, ꯒꯨꯂꯤ ꯄꯤꯈ꯭ꯔꯦ, ꯑꯗꯣ ꯔꯤꯇꯔꯟ ꯇꯧꯔꯕ ꯍꯥꯏ꯫ ꯕꯤꯖꯌꯥ ꯐꯦꯃꯤꯂꯤ, ꯅꯤꯡꯊꯧꯖꯥ ꯍꯥꯏ, ꯁꯣꯃꯤ ꯆꯅꯨ ꯆꯦ, ꯕꯤꯖꯌꯥ꯫ ꯕꯤꯖꯌꯥ ꯐꯦꯃꯤꯂꯤꯅ ꯁꯣꯃꯤ KMC, ꯅꯤꯡꯊꯧꯖꯥ ꯕ꯭ꯂꯣꯛ, ꯍꯦꯂꯣ, ꯅꯤꯡꯊꯧꯖꯥ ꯇꯧꯈ꯭ꯔꯕꯅꯤ ꯆꯦ, ꯁꯣꯃꯤ ꯆꯅꯨ, ꯄꯄꯥ ꯇꯥꯏꯒꯔ, ꯅꯪꯅꯤ ꯐꯖꯩ ꯍꯥꯏꯁꯦ꯫ Okay, thank you so much. ꯉꯁꯤꯗꯤ ꯑꯩ ꯅꯍꯥꯟꯈꯩ ꯇꯟ ꯑꯅꯤ ꯑꯍꯨꯝ ꯆꯥꯕꯗꯣ ꯉꯁꯤ ꯇꯟ ꯃꯉꯥ ꯆꯥ ꯇꯥꯔꯦꯗꯅ, ꯁꯣꯃꯤ, ꯉꯁꯤꯗꯤ ꯍꯔꯥꯎꯕꯗ꯫ ꯁꯣꯃꯤ ꯆꯅꯨ ꯅꯤꯡꯊꯧꯖꯥ, ꯑꯣ, thank you. Thank you ꯍꯥꯏꯌꯦ꯫ ꯏꯕꯣꯜ ꯁꯤꯡꯒꯔ, ꯇꯥꯏꯒꯔꯁꯦ ꯃꯁꯛ ꯐꯖꯕꯅꯤ, ꯑꯅꯤꯜ ꯀꯥꯄꯨꯔꯒꯤ ꯐ꯭ꯔꯦꯟꯅꯤ꯫ ꯏꯕꯣꯜ, ꯕꯤꯖꯌ ꯐꯦꯃꯤꯂꯤ, ꯇꯥꯏꯕꯣꯍꯜ, ꯈꯨꯔꯨꯝꯖꯔꯤ꯫ ꯅꯤꯡꯊꯧꯖꯥ ꯕ꯭ꯂꯣꯛ, ꯑꯩꯗꯤ ꯆꯥꯔꯦ ꯏꯌꯥꯝꯕ꯫ ꯅꯤꯡꯊꯧꯖꯥ ꯕ꯭ꯂꯣꯛ, ꯑꯩꯗꯤ ꯏꯌꯥꯝꯕ, ꯑꯣꯀꯦ, ꯑꯣꯀꯦ꯫ ꯀꯩ ꯏꯟꯖꯥꯡ ꯆꯥꯒꯦ, ꯕ꯭ꯔꯣ? ꯁꯣꯃꯤ ꯆꯅꯨ, ꯆꯦ ꯕꯤꯖꯌ, ꯉꯥ ꯆꯥꯔꯦ, ꯅꯣꯏꯗꯤ KMC ꯆꯦ꯫ ꯑꯣꯀꯦ, ꯀꯔꯤ ꯉꯥꯅꯣ ꯕꯤꯖꯌ, ꯁꯣꯃꯤ? ꯏꯕꯣꯜ ꯁꯤꯡ ꯅꯤꯡꯊꯧꯖꯥ꯫ ꯏꯕꯣꯜ ꯁꯤꯡ ꯅꯤꯡꯊꯧꯖꯥ꯫ ꯗꯕꯜ A ꯍꯥꯏꯁꯦ ꯀꯔꯤ ꯍꯥꯏꯅꯣ? ꯑꯦꯝꯕꯨꯂꯦꯟꯁ ꯑꯦꯁꯤꯁꯇꯦꯟ ꯍꯥꯏꯔꯣ ꯅꯤꯡꯊꯧꯖꯥ ꯍꯥꯏꯁꯦ? AAꯁꯦ ꯀꯅꯥ ꯂꯩꯒꯦ ꯁꯦ? AAꯒꯤ, AA꯫ ꯗꯕꯜ Aꯁꯦ ꯀꯩꯅꯣ? ꯑꯦꯝꯕꯨꯂꯦꯟꯁ ꯑꯦꯁꯤꯁꯇꯦꯟ ꯍꯥꯏꯔꯣ? ꯏꯕꯣꯜ꯫ ꯁꯣꯃꯤ ꯆꯅꯨ, ꯄꯄꯥ ꯇꯥꯏꯒꯔ ꯕ꯭ꯂꯨ ꯄꯤꯔꯣ꯫ ꯑꯣꯀꯦ, ꯄꯤꯒꯦ꯫ ꯇꯥꯏꯕꯣꯜ, ꯅꯤꯡꯊꯧꯖꯥ, ꯑꯩꯗꯤ ꯆꯥꯔꯦ, ꯑꯃ ꯁꯤ ꯄꯥꯔꯦ꯫ ꯅꯤꯡꯊꯧꯖꯥ, ꯄꯄꯥ ꯇꯥꯏꯒꯔ ꯕ꯭ꯂꯨ ꯄꯤꯔꯣ, ꯄꯤꯈ꯭ꯔꯦ꯫ ꯕꯤꯖꯌ ꯃꯃꯥ ꯇꯥꯗ꯭ꯔꯤ, ꯆꯥꯗ꯭ꯔꯤ ꯑꯦꯔ꯫ ꯏꯕꯣꯜ ꯁꯤꯡꯒꯔ, ꯕꯤꯖꯌ ꯃꯦꯝ ꯇꯥꯗ꯭ꯔꯤ ꯑꯩ꯫ ꯑꯣ, ꯃꯝ ꯇꯥꯗ꯭ꯔꯤ ꯑꯩ, ꯑꯠꯆꯥ, ꯑꯠꯆꯥ꯫ ꯏꯕꯣꯜ ꯁꯤꯡꯒꯔ, ꯕꯤꯖꯌ ꯃꯝ ꯇꯥꯗ꯭ꯔꯤ ꯑꯩ꯫ आज आपको मैं गाना सुनाता हूँ। आप सुनाएगा? नहीं, ये लगा दूंगा। उसमें से कॉपीराइट आ जाएगा मेरे को। हैं? कॉपीराइट आएगा। तो ऐसे हो ना, दिखाना हो ना, गाना पीछे बैक म्यूजिक लगा है। ना, वो उसमें कॉपीराइट आ जाता है। आवाज़ आएगा ना, कॉपीराइट आएगा, कॉपीराइट आएगा। ऐसे? हाँ, कॉपीराइट आएगा। हाँ। ꯕ꯭ꯂꯨ ꯄꯤꯔꯣ, ꯕꯤꯖꯌ ꯃꯦꯝ ꯇꯥꯗ꯭ꯔꯤ꯫ ꯏꯌꯥꯝꯕ ꯏꯕꯣꯜ KMC ꯌꯦꯟ, ꯑꯣ, ꯕꯤꯖꯌ ꯃꯦꯝ ꯌꯦꯟ, ꯑꯣ, ꯑꯣꯀꯦ꯫ ꯁꯤꯡꯒꯔ, ꯑꯩ KMC ꯈꯪꯗ꯭ꯔꯤ꯫ ꯏꯕꯣꯜꯁꯦ KMC ꯈꯪꯗ꯭ꯔꯤ, ꯑꯣꯀꯦ꯫ ꯀꯩ ꯈꯪꯗ꯭ꯔꯤꯕ? ꯌꯨꯝ ꯌꯧꯗ꯭ꯔꯤ꯫ ꯁꯣꯃꯤ ꯆꯅꯨ, ꯄꯄꯥ ꯇꯥꯏꯒꯔ, ꯅꯪꯅ ꯃꯆꯥꯅꯤꯗ ꯑꯩꯅ ꯆꯤꯡꯂꯒ ꯐꯥꯕ꯫ ꯑꯣꯀꯦ꯫ ꯄꯄꯥ ꯇꯥꯏꯒꯔ, ꯉꯥ ꯃꯆꯥꯅꯤꯗ ꯑꯩꯅ ꯏꯟ ꯆꯤꯡꯂꯒ ꯐꯥꯕ꯫ ꯑꯠꯆꯥ꯫ Okay, okay. ꯑꯁ, ꯏꯟꯒꯤ ꯉꯥꯁꯨ ꯍꯥꯎꯗꯤ ꯍꯥꯎꯔꯝꯒꯅꯤ, ꯐ꯭ꯔꯦꯁꯅꯤꯅ ꯇꯀꯠ ꯇꯀꯠ ꯇꯦꯛꯇꯅ꯫ ꯑꯗꯨꯅꯅꯤ ꯁꯣꯃꯤꯁꯨ ꯃꯁꯛ ꯌꯥꯝ ꯐꯖꯩꯁꯦ, ꯇꯀꯠ ꯇꯀꯠ ꯇꯦꯛꯄ ꯉꯥ ꯆꯥꯕ, ꯇꯀꯠ ꯇꯀꯠ ꯇꯦꯛꯅ ꯂꯩꯔꯦ ꯑꯗꯣ ꯁꯣꯃꯤꯁꯨ꯫ ꯅꯤꯡꯊꯧꯖꯥ, ꯉꯁꯤ ꯂꯩꯄꯥꯛꯄꯣꯛꯄꯒꯤ ꯔꯥꯖꯃꯥꯇꯥ ꯊꯣꯡꯕ ꯆꯥꯏ꯫ ꯔꯥꯖꯃꯥꯇꯥ, ꯔꯥꯖꯃꯥ ꯍꯥꯏꯔꯣ? ꯉꯁꯤ ꯂꯩꯄꯥꯛꯄꯣꯛꯄꯒꯤ ꯔꯥꯖꯃꯥ ꯊꯣꯡꯕ ꯆꯥꯏ ꯍꯥꯏꯔꯣ? ꯏꯕꯣꯜꯁꯤꯡ ꯔꯥꯖꯃꯥ, ꯔꯥꯖꯃꯥꯇꯥ꯫ ꯈꯟꯈꯔꯦ, ꯏꯕꯣꯜ ꯈꯟꯈꯔꯦ꯫ ꯀꯔꯤꯅꯣ ꯍꯥꯏꯅ? ꯕꯤꯖꯌ ꯐꯦꯃꯤꯂꯤ ꯇꯥꯏ ꯏꯕꯣꯜ, KMC, ꯏꯕꯣꯜꯁꯤꯡ KMC, ꯂꯣꯁꯣꯔꯤ꯫ ꯃꯣꯁꯣꯔꯤ꯫ ꯃꯣꯁꯣꯔꯤ ꯍꯥꯏꯔꯣ? ꯅꯤꯡꯊꯧꯖꯥ ꯕ꯭ꯂꯣꯛ ꯔꯥꯖꯃꯥꯇꯥ ꯍꯥꯏꯕ ꯏꯌꯥꯝꯕ ꯏꯕꯣꯜ, ꯔꯥꯖꯃꯥꯇꯥ ꯍꯥꯏꯕ ꯏꯌꯥꯝꯕ ꯏꯕꯣꯜ꯫ ꯔꯥꯖꯃꯥꯇꯥ ꯍꯥꯏꯁꯦ ꯀꯔꯤ ꯍꯋꯥꯏꯅꯣ? ꯀꯔꯤ ꯍꯤꯟꯖꯥꯡꯅꯣ ꯔꯥꯖꯃꯥꯇꯥ ꯍꯥꯏꯁꯦ? ꯁꯣꯃꯤ ꯆꯅꯨ ꯍꯥ ꯍꯥ ꯍꯥꯏ ꯅꯣꯛꯁꯜꯂꯛꯑꯦ ꯑꯗꯣ꯫ ꯏꯕꯣꯜ ꯁꯤꯡꯍꯅ ꯁꯣꯃꯤ ꯅꯣꯛꯈ꯭ꯔꯦ꯫ ꯏꯕꯣꯜꯅ ꯑꯣ ꯔꯥꯖꯃꯥ, ꯑꯣ ꯔꯥꯖꯃꯥ ꯍꯥꯏꯕ꯫ कभी बाएं लगे, नोके बुलेट कभी दाएं लगे। ꯋꯥꯔꯦ, ꯎꯞꯄꯒ ꯍꯤꯞꯄꯁꯦ ꯋꯥꯔꯦ꯫ ꯀꯤꯡꯗꯤ KMC꯫ ꯀꯤꯡꯗꯤ KMC, ꯀꯤꯡꯒꯤ ꯆꯥꯛ ꯆꯥꯗ꯭ꯔꯤ, ꯉꯁꯤꯗꯤ ꯂꯩꯕꯥꯛꯄꯣꯛꯄꯅꯤ, ꯑꯗꯣ ꯅꯤꯔꯥꯃꯤꯁꯅꯤ ꯑꯩꯈꯣꯏꯒꯤꯗꯤ, ꯑꯗꯨꯅ ꯃꯄꯥꯟꯗꯒꯤ ꯑꯗꯨꯝ ꯑꯣꯔꯗꯔ ꯇꯧꯔꯅꯤ, ꯃꯄꯥꯟꯗꯩ ꯆꯥꯔꯅꯤ꯫ ꯄꯄꯥ ꯇꯥꯏꯒꯔꯁꯤ ꯑꯩꯈꯣꯏ ꯏꯕꯨꯡꯒ ꯃꯁꯛ ꯃꯥꯟꯅꯩ꯫ ꯑꯣꯖꯥ ꯁꯣꯃꯤꯁꯦ, ꯄꯄꯥ ꯇꯥꯏꯒꯔꯁꯦ ꯑꯩꯈꯣꯏ ꯏꯕꯨꯡꯒ ꯃꯁꯛ ꯃꯥꯟꯅꯩ꯫ ꯑꯣꯀꯦ, ꯑꯗꯨꯗꯤ ꯅꯣꯏ ꯏꯕꯨꯡꯒ ꯑꯩꯒ ꯐ꯭ꯔꯦꯟ ꯁꯥꯟꯅꯒꯦ, ꯁꯣꯃꯤ꯫ ꯔꯥꯖꯃꯥꯇꯥ ꯏꯕꯨꯡꯁꯦ꯫ ꯏꯕꯣꯜꯁꯤꯅ ꯄꯪꯅꯣꯛꯇ ꯅꯣꯛꯁꯜꯂꯦ ꯀꯩꯅꯣ, ꯏꯕꯣꯜ꯫ ꯏꯕꯣꯜꯁꯤꯡꯅ ꯈꯟꯈꯔꯦ ꯑꯃꯨꯛ ꯀꯔꯤ ꯈꯜꯂꯤꯕ? ꯅꯤꯡꯊꯧꯖꯥ ꯕ꯭ꯂꯣꯛ, ꯑꯩꯅ ꯈ꯭ꯋꯥꯏ ꯍꯩꯅꯗꯕ ꯍꯦꯟꯖꯥꯡꯅꯤ ꯕ꯭ꯔꯣ꯫ ꯆꯔꯝꯗꯩ ꯀꯨꯝꯊꯧ ꯍꯥꯏ ꯌꯥꯗꯦ, ꯏꯁꯤꯡꯒ ꯂꯣꯏꯅꯅ ꯌꯣꯠꯂꯅꯤ꯫ ꯀꯔꯝꯕ ꯍꯦꯟꯖꯥꯡꯅꯣ ꯔꯥꯖꯃꯥꯇꯥ ꯍꯥꯏꯁꯦ ꯕ꯭ꯔꯣ? ꯑꯩ ꯈꯪꯗ꯭ꯔꯦ ꯔꯥꯖꯃꯥꯇꯥ ꯍꯦꯟꯖꯥꯡꯁꯦ꯫ ꯑꯩꯗꯤ ꯃꯃꯤꯡ ꯉꯁꯤꯇꯃ ꯇꯥꯖꯔꯤꯅꯦ꯫ ꯏꯕꯣꯆꯥ ꯅꯤꯡꯊꯧꯖꯥ, ꯑꯩ ꯀꯟꯐ꯭ꯌꯨꯁ ꯑꯣꯏꯔꯦꯅꯦ, ꯔꯥꯖꯃꯥꯇꯥ ꯀꯔꯤꯅꯣ? ꯑꯆꯥ, ꯅꯤꯡꯊꯧꯖꯥ ꯕ꯭ꯔꯣ, ꯔꯥꯖꯃꯅꯤꯅꯤ ꯕ꯭ꯔꯣ꯫ ꯑꯆꯥ, ꯔꯥꯖꯃꯥꯅꯤ ꯕ꯭ꯔꯣ ꯍꯥꯏꯕ꯫ Okay, okay. Bijoya bro, king, ꯑꯩ ꯆꯥꯛ ꯆꯥꯈꯤꯒꯦ, ꯑꯣꯟ ꯑꯣꯏꯒꯦꯀꯣ꯫ Okay, Bijoya sister, thank you. ꯑꯣꯟꯗ ꯂꯩꯕꯤꯔꯒꯁꯨ ꯆꯥꯛ ꯆꯥꯕꯤꯒꯦ ꯍꯥꯏꯕꯒꯤꯗꯃꯛꯇ thank you. ꯑꯗꯣ LPꯗ ꯂꯥꯛꯄꯤꯕꯒꯤꯗꯃꯛꯁꯨ thank you. ꯆꯨꯝꯃꯤ, ꯅꯣꯏꯁꯨ ꯈꯪꯗꯦꯕꯣ꯫ ꯀꯣꯂꯨꯍꯥꯏ ꯃꯄꯨꯝꯗꯣ, ꯃꯀꯨ ꯈꯣꯛꯇꯕꯗꯣ꯫ ꯍꯣꯏꯅꯦ, ꯑꯗꯨ ꯔꯥꯖꯃꯥ ꯍꯥꯏꯔꯦ, ꯑꯗꯨꯗꯤ ꯔꯥꯖꯃꯥ ꯍꯥꯏꯔꯦꯀꯣ꯫ ꯏꯕꯣꯔ ꯁꯤꯡꯍ, ꯑꯣ, ꯔꯥꯖꯃꯥ, thank you. ꯏꯕꯣꯔ ꯁꯤꯡꯍ, ꯐꯖꯔꯦ, ꯀꯣꯄꯤꯔꯥꯏꯠꯅ ꯆꯥꯏꯔꯅꯤ꯫ ꯑꯗꯨꯅꯤ, ꯏꯅꯥꯛꯇ ꯑꯃ ꯂꯩꯌꯦ꯫ ꯏꯅꯥꯛꯇ ꯑꯃ ꯂꯩꯌꯦ, ꯑꯗꯨꯅ ꯃꯥꯅ ꯊꯥꯖꯤꯜꯂꯦ꯫ ꯏꯁꯩꯁꯦ ꯊꯥ ꯂꯩꯔꯦ ꯃꯥ꯫ ꯑꯗꯨꯒꯤꯅꯤ꯫ ꯍꯣꯏ, ꯆꯥꯔꯒ ꯑꯃꯨꯛ ꯂꯧꯊꯣꯛꯑ ꯂꯣꯏꯔꯦ꯫ ꯗꯤꯂꯤꯠ ꯇꯧꯊꯣꯛꯈ꯭ꯔ ꯂꯣꯏꯔꯦ, ꯀꯩꯗꯧꯗꯣꯔꯤ ꯑꯃꯨꯛ꯫ तेरी मेरी, मेरी तेरी, तेरी मेरी कहानी, तेरी मेरी, तेरी मेरी, तेरी मेरी कहानी। तेरी मेरी, तेरी मेरी, तेरी मेरी कहानी। ꯑꯣ, ꯕꯤꯖꯌ ꯕꯤꯃꯣꯜ ꯑꯣꯟ, ꯅꯤꯡꯊꯧꯖꯥ ꯕ꯭ꯂꯣꯛ ꯎꯍꯜꯂꯧꯅꯦ꯫ ꯀꯅꯥꯒꯤ ꯃꯁꯛ? ꯄꯄꯥ ꯇꯥꯏꯒꯔ꯫ ꯀꯣꯄꯤꯔꯥꯏꯠ ꯀꯃꯥꯏꯅꯅꯣ ꯂꯧꯊꯣꯛꯄꯗꯣ? ꯑꯣꯖꯥ, ꯀꯩꯅꯣꯗ, YT studio, ꯀ꯭ꯔꯣꯝꯗ ꯆꯪꯉ ꯂꯧꯊꯣꯛꯇꯣꯏꯕ꯫ ꯀ꯭ꯔꯣꯝꯗ ꯆꯪꯉꯅꯤ, ꯑꯗꯨꯗꯒꯤ ꯀ꯭ꯔꯣꯝꯗ ꯆꯪꯉꯒ ꯆꯦꯅꯦꯜ ꯀꯁꯇꯃꯥꯏꯁꯇ ꯆꯪꯉꯒ ꯑꯗꯨ ꯂꯧꯊꯣꯛꯇꯣꯏꯕ꯫ ꯃꯈꯥꯗ ꯊ꯭ꯔꯤ ꯗꯣꯠ ꯂꯩꯕꯅꯤ, ꯑꯗꯣ ꯊ꯭ꯔꯤ ꯗꯣꯠꯇ ꯆꯪꯉꯒ ꯑꯞꯗꯦꯠ ꯀꯤꯗ ꯆꯪꯉꯅꯤ꯫ ꯑꯗꯨꯒ ꯀꯣꯄꯤꯔꯥꯏꯠ ꯃꯥꯒꯤ ꯀꯩꯅꯣ ꯀꯣꯟꯇꯦꯟ ꯂꯤꯁ ꯃꯌꯥꯝ ꯂꯩꯕꯅꯦ꯫ ꯀꯣꯟꯇꯦꯟ ꯂꯤꯁꯇ ꯆꯪꯉꯒ ꯑꯗꯨꯝ ꯀꯣꯄꯤꯔꯥꯏꯠꯅ ꯏ ꯂꯩꯕꯅꯦ, ꯑꯗꯨꯗ ꯀ꯭ꯂꯤꯛ ꯇꯧꯔꯅꯤꯅ꯫ ꯑꯗꯨꯗ ꯃꯥ ꯍꯥꯏꯔꯛꯀꯅꯤ, ꯑꯣꯜ ꯁꯣꯡ ꯃꯨꯠ ꯍꯥꯏꯅ ꯏꯔꯛꯀꯅꯤ, ꯅꯠꯇ꯭ꯔꯒ ꯑꯣꯟꯂꯤ ꯃꯨꯠ ꯁꯣꯡ ꯍꯥꯏꯅ ꯏꯔꯛꯀꯅꯤ꯫ ꯑꯗꯨꯗꯨꯒ ꯑꯩꯅ ꯀꯣꯄꯤꯔꯥꯏꯠ ꯇꯧꯕ ꯏꯁꯩꯗꯣ ꯑꯗꯨꯒ ꯃꯨꯠ ꯇꯧꯔꯅꯤ, ꯏꯕꯣꯜ ꯕ꯭ꯔꯣ꯫ ꯍꯥꯎꯕꯝ ꯈꯂꯦꯟ, ꯍꯦꯂꯦ ꯈꯨꯃꯟ ꯂꯥꯡꯂꯦꯟ, ꯑꯣꯀꯦ, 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 ꯕ꯭ꯂꯨ ꯄꯤꯔꯛꯀꯦ꯫ सर, मैं थोड़ा वो है, बिस्किट उस्किट ले आना, बस बहुत है। कौन है? दिल्ली, हाँ, ठीक है। वो पता क्या? हाँ? ꯀꯣꯄꯤꯔꯥꯏꯠꯀꯤꯁꯦ, ꯑꯣ, ꯃꯁꯛꯇꯣ ꯑꯝꯇ ꯎꯍꯜꯍꯧꯅꯦ꯫ ꯅꯤꯡꯊꯧꯖꯥ ꯀꯅꯥꯏ ꯃꯁꯛꯅꯣ ꯎꯍꯜꯍꯧ ꯍꯥꯏꯁꯦ? ꯁꯣꯃꯤ, ꯄꯄꯥ ꯇꯥꯏꯒꯔ, ꯑꯗꯩ ꯏꯕꯣꯜꯁꯤꯡꯅ ꯀꯣꯄꯤꯔꯥꯏꯠ ꯀꯃꯥꯏꯅꯅꯣ ꯂꯧꯊꯣꯛꯄꯗꯣ? ꯑꯣꯀꯦ, ꯁꯤꯁꯨ ꯄꯥꯔꯦ꯫ ꯑꯗ ꯍꯥꯎꯕꯝ, ꯕ꯭ꯂꯨ ꯄꯤꯔꯛꯑꯣ ꯏꯕꯨꯡ, thank you so much, ꯍꯥꯎꯕꯝ ꯂꯥꯡꯂꯦꯟ ꯈꯨꯃꯟ꯫ ꯑꯩꯒꯤ ꯂꯨꯏꯗ ꯂꯥꯛꯄꯤꯕꯒꯤꯗꯃꯛꯇ꯫ ꯅꯤꯡꯊꯧꯖꯥ ꯕ꯭ꯂꯣꯛ ꯏꯁꯩ ꯊꯥꯔꯤꯗꯣ, ꯑꯣꯀꯦ꯫ ꯑꯆꯥ, ꯑꯆꯥ, ꯑꯣꯀꯦ, ꯑꯣꯀꯦ꯫ ꯏꯕꯣꯜ ꯁꯤꯡꯍ, okay, I will try next time. ꯏꯕꯣꯜ ꯁꯤꯡꯍ, I will try next time. ꯃꯥ ꯃꯄꯥꯟ ꯆꯠꯈ꯭ꯔꯦ꯫ ꯏꯕꯨꯡ KMC, ꯑꯩ ꯑꯣꯟꯗ ꯂꯩꯒꯦ, ꯂꯩꯒꯦ꯫ ꯑꯣꯀꯦ, ꯇꯥꯏꯒꯔ, ꯅꯪ ꯅꯨꯄꯤ ꯊꯤꯈꯤꯔꯣꯏꯗ꯭ꯔꯣ? ꯑꯩ ꯅꯨꯄꯤ ꯊꯤꯈꯤꯔꯣꯏ꯫ ꯏꯕꯣꯜ, ꯑꯩ ꯅꯨꯄꯤ ꯊꯤꯈꯤꯔꯣꯏ꯫ ꯑꯩ ꯁꯨꯃꯥꯏꯅ ꯂꯩꯗꯣꯏꯅꯦ, ꯑꯩ ꯔꯟꯋꯥ ꯑꯣꯏꯅ ꯂꯩꯒꯦ, ꯔꯟꯋꯥ ꯑꯣꯏꯅ꯫ ꯑꯩ ꯅꯨꯄꯤ ꯊꯤꯖꯅꯤꯡꯗ꯭ꯔꯦ, मैं शादी नहीं करना चाहता हूँ, मैं रंडवा ही रहूँगा, रंडवा। ये कौन है मेरा भाई? ये कौन है? एक क्रिकेटर है हमारे साथ। कौन है? कौन बोला? नहीं, नहीं, ऐसे कोई कौन है बगल में? हाँ। तो चेहरा तो दिखाओ। हाँ। मैं बोला, क्रिकेटर है। आर्मी क्रिकेटर में डालू कूदा। देखो, लेदर बॉल है इधर। हाँ। ये लेदर बॉल। बैट कहाँ है? बैट भी दिखाओ। बैट के साथ खेलना। बैट? हाँ, बैट, बैट बोल रहा हूँ, बैट। अब क्या सोच रहा था? तो मारो ना इसको, बैट पकड़ो ना, मैं बॉलिंग करता हूँ ना। नहीं, अभी वो नहीं। बैट दिखाओ, आज बोलो, आज। टाइगर, ꯅꯨꯄꯤ ꯑꯃ ꯊꯤꯖꯤꯜꯂꯣ बोल रहे हैं भाई। अच्छा। बोलो ना कि आर्मी क्रिकेटर का मैंने बैट और बॉल लेके आया हूँ। ये हमारा जो है ना, क्रिकेटर, जो अपना क्रिकेटर भाई का है ये। और अच्छा अच्छा वो चौका छक्का अच्छा से मारता बहुत। तो हम लोग रूम में खेलते हैं इधर ही। ꯑꯩꯈꯣꯏ ꯔꯨꯝ ꯃꯅꯨꯡ ꯑꯗꯨꯝ ꯁꯥꯟꯅꯩꯌꯦꯕ, ꯔꯨꯝ ꯃꯅꯨꯡꯗ ꯑꯗꯨꯝ ꯁꯥꯟꯅꯩꯌꯦꯕ꯫ ꯔꯤꯄꯣꯔꯠꯁꯦ ꯅꯨꯄꯤ ꯑꯃ ꯊꯤꯖꯤꯜꯂꯣ꯫ ꯑꯩ ꯅꯤꯡꯊꯧꯖꯥꯅ ꯅꯣꯛꯈ꯭ꯔꯦ ꯀꯩꯒꯤꯅꯣ? ꯍꯥꯎꯕꯝ ꯂꯥꯡꯂꯦꯟ ꯈꯨꯃꯟꯅꯕ, ꯆꯦ ꯁꯣꯃꯤ, please join me ꯍꯥꯏꯌꯦ꯫ ꯑꯣꯟ, ꯑꯣꯟ, ꯕꯤꯖꯦ, ꯑꯣꯟ, ꯑꯣꯟ꯫ ꯁꯣꯃꯤꯁꯦ ꯏꯕꯨꯡ ꯏꯕꯣꯜ ꯄꯄꯥ ꯇꯥꯏꯒꯔꯒꯤ ꯋꯥꯏꯐ ꯅꯠꯇ꯭ꯔꯣ ꯄ꯭ꯔꯣꯐꯥꯏꯜꯗ ꯍꯥꯞꯂꯤꯁꯦ? ꯃꯥꯅꯤ, ꯃꯥꯅꯤ, ꯑꯩꯒꯤ ꯋꯥꯏꯐꯅꯤ꯫ ꯑꯩ ꯅꯨꯄꯤ, ꯃꯥ ꯏꯕꯣꯜ ꯐꯥꯒꯤ ꯇꯧꯔꯝꯃꯤ ꯁꯣꯃꯤ꯫ क्या कमेंट आ रहा है? कमेंट बोला, अच्छा से खेलना बोल रहा है। अच्छा से खेलना है, फिर सब्सक्राइब करो। अच्छा, हाँ। अभी नहीं करना। हाँ, और अभी उसमें, इसमें करना, हाँ? इसमें कमेंट डालना। कमेंट अभी नहीं डालना। आपको मोबाइल से कमेंट डालो, तो फिर ऑटोमेटिक हो जाएगा, इधर से हो जाएगा। हाँ। आपको 5 से अभी भी बढ़ जाएगा। हाँ, नहीं, वो अभी वो नहीं करना, क्योंकि अभी एक साल हो गया। हाँ। अब शुरू करूंगा, फिर दोबारा अगले महीने से शुरू करूंगा, सीधा पूरी लाइफ लाइव पे रहूंगा। अच्छा, हाँ, ठीक है। ꯂꯥꯡꯂꯦꯟ ꯍꯣꯏ, ꯍꯌꯦꯡ ꯔꯤꯇꯔꯟ ꯇꯧꯔꯛꯎꯀꯣ꯫ ꯑꯣꯀꯦ, ꯑꯣꯀꯦ, ꯑꯣꯀꯦ꯫ ꯑꯩ 18 ꯃꯤꯅꯤꯠ ꯐꯥꯔꯦꯀꯣ ꯍꯧꯖꯤꯛ꯫ ꯂꯥꯡꯂꯦꯟ ꯍꯣꯏ, ꯍꯌꯦꯡ ꯔꯤꯇꯔꯟ ꯇꯧꯔꯛꯎ꯫ ꯑꯩ ꯀꯩꯅꯣ, ꯏꯁꯩ ꯑꯃ, ꯁꯣꯃꯤ ꯂꯩꯔꯤꯕꯣ? ꯏꯁꯩ ꯑꯃ ꯁꯛꯂꯛꯀꯦ ꯑꯗꯨꯗꯤ ꯁꯣꯃꯤ꯫ ꯅꯪ ꯏꯁꯩ ꯁꯛꯂꯛꯑꯣ ꯍꯥꯏꯕ꯭ꯔꯣ? ꯂꯩꯔꯕ꯭ꯔꯣ? ꯁꯣꯃꯤ ꯂꯩꯕ꯭ꯔꯣ? ꯁꯣꯃꯤ ꯁꯤꯁꯇꯔ ꯏꯆꯜ ꯂꯩꯕ꯭ꯔꯣ? ꯑꯩꯅ ꯄꯥꯈꯪ ꯑꯣꯏꯔꯤꯉꯩꯗ ꯌꯥꯝꯅ ꯄꯥꯝꯖꯔꯝꯕ ꯏꯁꯩꯅꯤꯀꯣ ꯑꯩꯅ ꯁꯛꯇꯣꯏ ꯏꯁꯩꯁꯦ꯫ ꯍꯤꯒꯣꯛ ꯄꯤꯔꯣ ꯏꯌꯥꯝꯕ꯫ ꯑꯣꯖꯥ ꯍꯤꯒꯣꯛ꯫ ꯑꯣꯀꯦ, ꯄꯤꯒꯦ, ꯄꯤꯒꯦ, ꯕ꯭ꯔꯣ꯫ ꯁꯣꯃꯤ ꯄꯄꯥ ꯇꯥꯏꯒꯔ, ꯑꯣꯀꯦ, ꯂꯩꯌꯦ, okay, present, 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 okay. ꯑꯗꯨꯗꯤ ꯑꯩꯅ ꯄꯥꯈꯪ ꯑꯣꯏꯅ ꯑꯩꯅ ꯌꯥꯝꯅ ꯄꯥꯝꯖꯔꯝꯕ ꯏꯁꯩꯁꯨ ꯑꯣꯏꯕꯀꯣ, ꯑꯗꯨ ꯁꯛꯂꯛꯑꯒꯦ꯫ ꯃꯣꯃꯤꯁ SKLBꯗꯁꯨ ꯑꯩꯅ ꯁꯛꯈꯤꯕ ꯑꯗꯨꯃꯥꯏꯅ ꯇꯧꯋꯤ ꯑꯗꯨ ꯏꯁꯩꯗꯣ꯫ ꯃꯣꯃꯤꯁ SKLBꯗ ꯑꯩꯅ ꯅꯍꯥꯟ ꯅꯣꯛꯅꯤꯡꯕ ꯑꯃ ꯍꯥꯏꯕꯕꯨ, ꯑꯩꯅ ꯀꯣꯜꯁꯦ ꯇꯧꯔꯦꯀꯣ, ꯀꯣꯜꯁꯦ ꯇꯧꯔꯒ, "ꯍꯦꯜꯂꯣ, ꯏꯁꯩ ꯁꯛꯀꯦꯅ" ꯍꯥꯏ ꯇꯧꯔꯒ, LB ꯂꯣꯏ ꯂꯩꯔꯝꯕ ꯋꯥꯅꯤ꯫ ꯑꯗꯣ ꯑꯩꯒꯤ ꯃꯣꯕꯥꯏꯜꯗ ꯑꯗꯨꯝ LB ꯑꯗꯨꯝ ꯆꯠꯂꯝꯕ꯫ ꯑꯗꯣ ꯑꯉꯥꯡꯕ ꯊꯣꯛꯇ ꯑꯗꯨꯝ ꯂꯩꯕ, LBꯁꯦ ꯀ꯭ꯂꯣꯁ ꯑꯣꯏꯔꯦ ꯈꯪꯗꯕꯀꯣ, ꯏꯟ ꯇꯧꯔꯦꯅ꯫ ꯑꯗꯨꯒ ꯑꯩꯅ ꯀꯣꯜ ꯇꯧꯕꯗ LB ꯂꯣꯏꯔꯦ꯫ ꯑꯩꯗꯣ ꯑꯩ ꯐꯥꯒꯤ ꯇꯧꯔꯤ ꯃꯥꯜꯂꯦ ꯈꯜꯂꯤꯀꯣ ꯃꯣꯏꯅ꯫ ꯑꯗꯣ ꯂꯥꯁꯇ ꯑꯣꯟꯕꯀꯤꯗ ꯑꯣꯐ ꯑꯣꯏꯅ ꯂꯩꯔꯝꯃꯦ LBꯁꯨ꯫ मैं अभी खाना पीऊंगा, मैं अभी खाना पीऊंगा। ꯑꯩ ꯕꯣꯜꯁꯦ꯫ ꯍꯣꯏ, ꯑꯗꯨ ꯋꯥꯔꯤꯗꯣ ꯇꯥꯔꯦ꯫ ꯑꯗꯨꯅꯤ ꯁꯣꯃꯤꯁꯨ ꯑꯗꯨꯅꯤ, ꯑꯗꯨꯅꯤ꯫ ꯑꯗꯣ ꯃꯌꯥꯝ ꯀꯣ ꯏꯁꯩ ꯑꯃ ꯇꯥꯃꯤꯟꯅꯁꯤꯀꯣ꯫ ꯑꯩꯅ ꯌꯥꯝꯅ ꯄꯥꯈꯪ ꯑꯣꯏꯅ ꯌꯥꯝꯅ ꯄꯥꯝꯖꯅ ꯁꯛꯂꯝꯕ ꯏꯁꯩꯅꯤ꯫ ꯏꯁꯩ, ꯃꯣꯕꯥꯏꯜꯁꯤ ꯊꯝꯐꯝꯁꯦ꯫ ꯌꯦꯡꯂꯒ ꯄꯦꯟꯖꯔꯒ ꯊꯃꯣꯏꯅ ꯍꯣꯏꯒꯤ ꯔꯥꯅꯤ, ꯊꯃꯣꯏꯒꯤ ꯔꯥꯅꯤ, ꯍꯣꯏꯒꯤ ꯔꯥꯅꯤ, ꯊꯃꯣꯏꯒꯤ ꯔꯥꯅꯤ, ꯅꯪꯇꯅ ꯂꯣꯏꯖꯔꯦꯅꯦ ꯑꯩꯒꯤ ꯄꯨꯟꯁꯤꯗꯤ, ꯑꯣ꯫ ꯅꯪ ꯑꯩ ꯃꯔꯤ ꯂꯩꯅꯩ ꯍꯥꯏꯕꯁꯦ ꯈꯪꯍꯟꯒꯦ, ꯃꯤ ꯈꯨꯗꯤꯡ ꯇꯥꯍꯟꯒꯦ ꯃꯤꯃꯥꯡꯗ꯫ ꯅꯪ ꯑꯩ ꯃꯔꯤ ꯂꯩꯅꯩ ꯍꯥꯏꯕꯁꯦ ꯌꯦꯡꯂꯒ ꯄꯦꯟꯖꯔꯒ ꯊꯃꯣꯏꯅ ꯁꯨꯃꯖꯥꯏ ꯄꯨꯕꯩ ꯅꯨꯡꯁꯤ ꯁꯛꯇꯝꯗꯣ꯫ ꯍꯣꯏꯒꯤ ꯔꯥꯅꯤ, ꯊꯃꯣꯏꯒꯤ ꯔꯥꯅꯤ꯫ ꯑꯇꯩ ꯌꯥꯝ ꯐꯥꯗ꯭ꯔꯦ, ꯑꯇꯩ ꯃꯈꯥ ꯇꯥꯕ ꯀꯥꯎꯔꯦ꯫ ꯃꯁꯤ ꯑꯩꯉꯣꯟꯗ ꯀꯃꯦꯟꯁꯦ ꯑꯝꯇ ꯎꯗꯦ, ꯀꯩꯒꯤꯅꯣ? ꯑꯩꯉꯣꯟꯗ ꯀꯃꯦꯟ ꯂꯦꯞꯈ꯭ꯔꯦ꯫ ꯑꯩꯒꯤ ꯑꯇꯣꯞꯄꯗ ꯌꯦꯡꯉꯦ꯫ ꯀꯗꯥꯏ ꯀꯥꯏꯅꯣ? ꯇꯥꯏꯒꯔ ꯅꯨꯄꯤ ꯑꯃ ꯊꯤꯖꯤꯜꯂꯨ, ꯁꯤꯗꯤ ꯄꯥꯔꯦ꯫ ꯄꯥꯄꯥ ꯇꯥꯏꯒꯔ, ꯍꯤꯒꯣꯛꯄꯤꯌꯨ ꯏꯌꯥꯝꯕ, ꯄꯥꯄꯥ ꯇꯥꯏꯒꯔ ꯂꯩꯌꯦꯕꯀꯣ꯫ मैं अभी खाना पीऊँगा, ꯁꯤ ꯑꯦꯕꯤ ꯄꯥꯈ꯭ꯔꯦ꯫ ꯍꯣꯏ, ꯑꯗꯨ ꯋꯥꯔꯤꯗ ꯇꯥꯔꯦ꯫ ꯄꯥꯄꯥ ꯇꯥꯏꯒꯔ, ꯏꯁꯩꯗꯨꯗꯤ ꯄꯣꯛꯂꯝꯈꯤꯔꯣꯏꯗ꯫ ꯁꯣꯃꯤ ꯆꯅꯨ, ꯁꯣꯃꯤ ꯁꯤꯁꯇꯔ, ꯅꯣꯏ ꯄꯣꯛꯂꯝꯈꯤꯔꯣꯏꯗ ꯁꯤ ꯏꯁꯩꯁꯤꯗꯤ꯫ ꯑꯩꯈꯣꯏꯅꯁꯨ ꯄꯥꯈꯪ ꯑꯣꯏꯔꯤꯉꯩꯗ ꯇꯥꯔꯝꯕꯅꯤ꯫ ꯄꯥꯈꯪ ꯍꯥꯏꯁꯦ ꯑꯩꯈꯣꯏꯅ ꯑꯗꯨꯝ ꯀ꯭ꯂꯥꯁ 7, 6, 7ꯒꯨꯝꯕ ꯀꯥꯔꯝꯒꯗ꯭ꯔꯅꯦ ꯑꯗꯨ ꯏꯁꯩꯗꯣ꯫ ꯀ꯭ꯂꯥꯁꯇꯤ ꯀꯥꯎꯊꯣꯛꯈ꯭ꯔꯦꯀꯣ, ꯀꯔꯝꯕ ꯏꯁꯩꯅꯣ ꯑꯗꯨ ꯃꯇꯝꯗꯣ ꯑꯩꯈꯣꯏꯅ ꯁꯛꯂꯝꯕ ꯌꯥꯝ ꯄꯥꯝꯖꯕ ꯏꯁꯩꯅ ꯀꯥꯏꯀꯨꯒꯤꯅꯦꯕ꯫ ꯑꯗꯨꯗꯤ ꯀꯥꯏꯀꯨꯅ ꯌꯥꯝꯅ, ꯀꯥꯏꯀꯨꯁꯦ ꯑꯩꯅ ꯄꯥꯝꯖꯕ ꯍꯤꯔꯣꯅꯦꯕ ꯑꯉꯥꯡ ꯑꯣꯏꯔꯤꯉꯩꯗꯒꯤ꯫ ꯑꯗꯣ ꯍꯤꯟꯗꯤ ꯍꯤꯔꯣꯗꯅ ꯁꯜꯃꯥꯟ ꯈꯥꯟ, ꯃꯩꯇꯩꯂꯣꯟꯗꯅ ꯀꯥꯏꯀꯨ, ꯑꯩꯅ ꯄꯥꯝꯖꯕ ꯍꯤꯔꯣꯁꯦ꯫ ꯄꯥꯄꯥ ꯇꯥꯏꯒꯔ, ꯑꯩ ꯏꯁꯩ ꯌꯥꯝ ꯐꯖꯩ, thank you so much, sister. ꯑꯩ ꯑꯉꯥꯡ ꯑꯣꯏꯔꯤꯉꯩꯗ ꯏꯁꯩꯅꯤ ꯏꯌꯥꯝꯕ, ꯑꯩ ꯑꯉꯥꯡ ꯑꯣꯏꯔꯤꯉꯩ ꯏꯁꯩꯅꯤ ꯏꯌꯥꯝꯕ꯫ ꯅꯤꯡꯊꯧꯖꯥ ꯕ꯭ꯔꯣꯅ ꯑꯩ ꯑꯉꯥꯡ ꯑꯣꯏꯔꯤꯉꯩ ꯏꯁꯩꯅꯤ, ꯑꯗꯨꯅꯦꯕ, ꯑꯩꯈꯣꯏꯁꯨ ꯑꯉꯥꯡ ꯑꯣꯏꯔꯤꯅꯦꯕꯀꯣ, ꯑꯗꯨꯅꯦ꯫ ꯀꯔꯝꯕ ꯆꯍꯤꯗ ꯔꯤꯂꯤꯁ ꯑꯣꯏꯔꯣ, ꯑꯗꯨ ꯌꯦꯡ ꯇꯥꯏ, ꯑꯗꯨꯗꯤ ꯈꯪꯒꯅꯤ꯫ ꯑꯉꯥꯡ ꯑꯣꯏꯔꯤꯉꯩ ꯏꯁꯩꯅꯤ, 6, 7ꯗ ꯄꯥꯈꯪ ꯐꯥꯔꯕ ꯍꯥꯏꯁꯦ? ꯑꯗꯨꯅꯤꯅ, ꯄꯥꯈꯪꯅꯤꯅ, ꯑꯗꯨꯗ ꯀ꯭ꯂꯥꯁ 6, 7 ꯄꯥꯈꯪꯅꯤꯅ, ꯑꯩꯈꯣꯏꯒꯤ ꯈꯨꯜꯂꯛꯇ ꯌꯨꯝꯊꯪꯅꯕ, ꯑꯩꯈꯣꯏ ꯈꯨꯜꯂꯛꯇꯒ ꯃꯣꯏ ꯀ꯭ꯂꯥꯁꯃꯦꯠꯇꯒ ꯂꯩꯃꯤꯟꯅꯕꯁꯦ ꯑꯗꯨꯝ ꯈꯤꯇꯪ ꯈꯤꯇꯪ ꯅꯨꯡꯁꯤꯕ, ꯑꯩꯈꯣꯏ ꯃꯃꯥꯡꯗ ꯀꯣꯏꯆꯦꯟ ꯆꯦꯟꯒ ꯁꯥꯟꯅꯕꯗꯣ, ꯃꯥꯅ ꯃꯣꯏꯅꯒ ꯁꯥꯟꯅ ꯂꯩꯔꯤꯉꯩꯗ ꯃꯃꯥꯡꯗꯒ ꯑꯐꯥꯎ ꯁꯥꯟꯅꯒ ꯆꯠꯄꯒꯗꯣ ꯌꯥꯝ ꯅꯤꯡꯁꯤꯡꯉꯤꯗ, ꯑꯩꯈꯣꯏꯅ ꯑꯉꯥꯡ ꯑꯣꯏꯔꯤꯉꯩꯗ ꯇꯧꯔꯛꯄꯗꯣ꯫ ꯍꯥꯏꯗꯤ ꯈꯨꯜꯂꯛꯀꯤ ꯑꯍꯟꯁꯤꯡꯅꯁꯨ ꯍꯦꯛꯇ ꯍꯥꯏꯖꯤꯟꯕꯤꯕꯅꯦ, "ꯑꯦꯁ, ꯔꯕꯤꯒꯤꯗꯤ ꯁꯤꯅꯤ, ꯅꯪꯒꯤꯗꯤ ꯁꯤꯅꯤ" ꯍꯥꯏꯖꯤꯜꯂꯅꯤꯅ ꯑꯗꯨꯝ ꯈꯤꯇꯪ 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 ꯅꯨꯡꯁꯤꯔꯛꯄꯀꯣ꯫ ꯑꯗꯨꯗꯒꯤ ꯃꯣꯏꯅꯒ ꯁꯥꯟꯅꯕ ꯂꯩꯔꯤꯉꯩ ꯑꯁ ꯃꯃꯥꯡꯗꯒ ꯁꯝꯃꯒ ꯆꯠꯇꯣꯏꯅꯤꯀꯣ, ꯑꯐꯥꯎ ꯁꯥꯅ꯫ ꯑꯗꯨꯅꯤ꯫ ꯁꯤꯁꯦ ꯄꯥꯈꯪ ꯐꯥꯔꯕ ꯍꯥꯏꯁꯦ, ꯕꯤꯖꯌ ꯐꯦꯃꯤꯂꯤ ꯑꯣꯟ, ꯕ꯭ꯔꯣ ꯆꯍꯤ ꯀꯌꯥꯅꯣ? ꯅꯤꯡꯊꯧꯖꯥ ꯕ꯭ꯔꯣꯅ, ꯕ꯭ꯔꯣ ꯆꯍꯤ ꯀꯌꯥꯅꯣ? 35, 35 ꯕ꯭ꯔꯣ꯫ ꯏꯕꯣꯜ ꯁꯤꯡꯍꯅ ꯀꯤꯡ, ꯑꯩ ꯑꯩꯁ ꯀꯌꯥ? 35꯫ ꯏꯕꯣꯜ ꯁꯤꯡꯍ, ꯅꯤꯡꯊꯧꯖꯥ ꯕ꯭ꯔꯣ, ꯑꯉꯧꯕ ꯆꯦꯕꯥꯡ ꯈꯨꯗꯤꯡ ꯋꯥꯔꯤ꯫ ꯅꯪꯒꯤ ꯋꯥꯔꯤ꯫ ꯑꯉꯧꯕ ꯆꯦꯕꯥꯡ ꯈꯨꯗꯤꯡ ꯅꯪꯒꯤ꯫ ꯑꯉꯧꯕ ꯆꯦꯕꯥꯡ ꯈꯨꯗꯤꯡ ꯋꯥꯔꯤ꯫ ꯑꯗꯨꯁꯨ ꯑꯩꯈꯣꯏ ꯑꯗꯨꯁꯨ ꯇꯥꯔꯛꯏ ꯑꯩꯈꯣꯏ꯫ ꯑꯉꯧꯕ ꯆꯦꯕꯥꯡ ꯈꯨꯗꯤꯡ ꯅꯪꯒꯤ ꯋꯥꯔꯤ, ꯑꯆꯤꯛꯄ ꯑꯍꯤꯡ ꯈꯨꯗꯤꯡ ꯅꯪꯒꯤ ꯋꯥꯈꯜ꯫ ꯏꯕꯣꯜꯁꯤꯡ, ꯑꯩꯁꯨ ꯇꯧꯔꯛꯂꯤ꯫ ꯑꯗꯨꯅꯦꯕ꯫ ꯈꯨꯜꯂꯛ ꯍꯥꯟꯅ ꯇꯧꯔꯝꯕꯅꯦ꯫ ꯑꯩꯈꯣꯏꯅ ꯀ꯭ꯂꯥꯁꯁꯦ LPꯒ ꯇꯝꯃꯤꯉꯩꯗꯒꯁꯦ, ꯀ꯭ꯂꯥꯁ 4, 5ꯀ ꯇꯝꯃꯤꯉꯩꯗꯒꯁꯦ, ꯈꯨꯜꯂꯛꯀꯤꯅ ꯑꯩꯈꯣꯏꯒꯤ ꯌꯨꯝꯊꯪꯅꯕ ꯈꯨꯜꯂꯛ ꯂꯩꯀꯥꯏ ꯈꯨꯜꯂꯛꯀꯤꯗꯣ ꯑꯗꯨꯝ ꯇꯧꯕꯅꯦꯕꯀꯣ꯫ ꯅꯨꯡꯅꯨꯡ ꯅꯨꯡꯁꯤꯕ, ꯑꯩꯈꯣꯏꯒꯤ ꯈꯪꯗꯕꯅꯦ, ꯀꯔꯤꯅꯣ ꯍꯥꯏꯕꯗꯣ ꯈꯪꯗꯕ꯫ ꯄꯄꯥ ꯇꯥꯏꯒꯔ ꯖꯨꯟ 21ꯗ 23 ꯁꯨꯗꯣꯏꯅꯤ꯫ ꯑꯣꯀꯦ, ꯑꯣꯀꯦ, ꯑꯩꯒꯤ, ꯑꯠꯆꯥ, ꯑꯠꯆꯥ, ꯑꯣꯀꯦ, ꯑꯗꯨꯗꯤ ꯁꯣꯃꯤꯗꯤ ꯅꯪꯗꯤ ꯌꯥꯝꯅ ꯑꯉꯥꯡꯅꯤꯗ, ꯁꯣꯃꯤꯗꯤ꯫ ꯁꯣꯃꯤ, ꯅꯪꯒꯤ ꯕ꯭ꯂꯣꯒꯁꯦ, ꯅꯪꯒꯤ ꯁꯣꯔꯠ ꯚꯤꯗꯤꯑꯣꯗ ꯌꯦꯡꯉꯦ, ꯑꯩ ꯒ꯭ꯌꯥꯟ ꯃꯦꯟ ꯑꯃ ꯇꯥꯗꯦ꯫ ꯅꯪ ꯑꯗꯨꯒ ꯑꯗꯨꯝ ꯁꯣꯔꯠ ꯚꯤꯗꯤꯑꯣ, ꯑꯗꯨ ꯁꯣꯔꯠ ꯚꯤꯗꯤꯑꯣꯗ ꯍꯥꯞꯄꯤꯗꯣ ꯅꯤꯄꯥ ꯑꯃꯈꯛ ꯅꯪꯅ ꯏꯁꯩ ꯑꯍꯥꯟꯕ ꯁꯛꯂꯒ ꯀ꯭ꯂꯥꯁ ꯃꯇꯝ ꯍꯥꯞꯄ ꯂꯥꯁꯇ ꯂꯩꯈꯤꯗꯕꯗꯣ, ꯑꯗꯨ ꯀꯅꯥꯅꯣꯗꯣ? ꯑꯗꯨꯗꯣ, ꯑꯗꯨ ꯀꯅꯥꯅꯣ? ꯑꯩ ꯑꯗꯨ ꯍꯪꯒꯦ ꯍꯪꯒꯦ ꯇꯧꯔ ꯑꯩꯁꯨ ꯍꯪꯕ ꯉꯝꯗ ꯂꯩꯔꯦ꯫ ꯄꯄꯥ ꯇꯥꯏꯒꯔ ꯖꯨꯟ 21ꯗꯅꯤ, ꯏꯕꯣꯜꯁꯤꯡ, ꯐꯦꯇꯦ ꯀꯧꯕ ꯑꯩꯒꯤ ꯀ꯭ꯂꯥꯁꯃꯦꯠ ꯂꯩꯔꯝꯃꯤ꯫ ꯀ꯭ꯂꯥꯁ ꯃꯔꯤꯒꯤ, ꯑꯣꯀꯦ꯫ ꯑꯁ, ꯀ꯭ꯂꯥꯁ 4, 5ꯀꯤ ꯃꯇꯝꯗꯒ, ꯑꯁ, ꯅꯨꯡꯁꯤꯕꯒ ꯐꯥꯎꯕꯒꯁꯦ ꯅꯣꯛꯇꯤ ꯅꯣꯛꯅꯤꯡꯉꯤꯀꯣ, ꯈꯜꯂꯨꯔꯒ, ꯍꯧꯖꯤꯛꯇ ꯅꯤꯡꯁꯤꯡꯂꯒ, ꯈꯜꯂꯨꯔꯒ ꯅꯣꯛꯅꯤꯡꯉꯦꯕ ꯍꯧꯖꯤꯛꯁꯦ꯫ ꯑꯉꯥꯡ ꯑꯣꯏꯔꯤꯉꯩꯗ ꯇꯧꯔꯝꯕꯗꯣ꯫ ꯑꯩꯅ ꯀ꯭ꯂꯥꯁ ꯀꯌꯥꯗꯅꯣ? ꯀ꯭ꯂꯥꯁꯇꯤ ꯈꯪꯗ꯭ꯔꯦ, ꯀ꯭ꯂꯥꯁꯁꯦ ꯈꯪꯗ꯭ꯔꯦ꯫ ꯅꯨꯄꯤ ꯎꯅꯕ ꯆꯠꯄ, ꯗꯦꯇꯤꯡ ꯆꯠꯂꯤꯕ꯫ ꯄꯩꯁꯥ ꯑꯣꯛꯇꯗꯅꯅꯦ, ꯅꯨꯄꯤꯗꯨꯒꯤ ꯁꯃꯣꯁꯥ ꯆꯥꯔ ꯂꯥꯛꯏ, ꯄꯩꯁꯥ ꯂꯧꯔꯒ꯫ ꯑꯗꯨꯁꯨ ꯁꯤꯜꯆꯔ ꯇꯥꯟꯅ ꯆꯠꯂꯒ, ꯄꯩꯁꯥ ꯂꯩꯇꯗꯅ ꯄꯣꯀꯦꯠꯇ, ꯔꯦꯁꯇꯨꯔꯦꯟꯗ ꯆꯪꯉꯒ, ꯂꯥꯁꯇ ꯔꯦꯁꯇꯨꯔꯦꯟꯗ ꯁꯃꯣꯁꯥ, ꯔꯁꯒꯨꯜꯂꯥ ꯆꯥꯔ ꯂꯥꯛꯏ ꯃꯥꯒꯤ ꯄꯩꯁꯥꯗꯒꯤ꯫ ꯄꯄꯥ ꯇꯥꯏꯒꯔ ꯍꯟꯗꯛ ꯂꯥꯟꯗ ꯂꯩꯈꯤꯗꯕꯅꯤ꯫ ꯚꯥꯏꯔꯦꯜ ꯆꯠꯄ ꯚꯤꯗꯤꯑꯣꯅꯤ꯫ Okay, okay. ꯈꯪꯉꯦ꯫ ꯑꯗꯨꯒꯤ ꯅꯤꯡꯊꯧꯖꯥ ꯕ꯭ꯔꯣꯅ ꯍꯥꯏꯕ, "ꯑꯉꯥꯡꯅꯤ, ꯏꯆꯜ ꯀꯧꯒꯦ, ꯑꯩꯅ ꯈꯔ ꯍꯜꯂꯦ"꯫ Okay, okay. Ravi ꯁꯤꯡꯍ ꯑꯣꯔ ꯔꯕꯤ ꯁꯤꯡꯍ ꯑꯣꯔ ꯔꯕꯤ ꯁꯤꯡꯍꯁꯦ ꯂꯥꯛꯑꯦ, ꯑꯩꯒꯤ ꯃꯥꯜꯀꯤꯟꯅꯤꯀꯣ ꯔꯕꯤ ꯁꯤꯡꯍꯁꯦ꯫ ꯑꯁ, ꯃꯥ ꯑꯣꯔ ꯀꯥꯏꯅ ꯀꯩꯅꯣ ꯀꯥꯏ ꯇꯧꯁꯤꯜꯂꯛꯏ ꯌꯦꯡꯉꯨ ꯃꯥꯉꯣꯟꯗ꯫ ꯁꯣꯃꯤ ꯆꯅꯨ, ꯄꯄꯥ ꯇꯥꯏꯒꯔ ꯍꯟꯗꯛ ꯂꯥꯟꯗ ꯂꯩꯈꯤꯗꯕꯅꯤ, ꯚꯥꯏꯔꯦꯜ ꯆꯠꯄ ꯚꯤꯗꯤꯑꯣꯅꯤ꯫ ꯑꯣꯀꯦ, ꯁꯣꯃꯤ ꯆꯅꯨ, ꯔꯕꯤ ꯈꯨꯔꯨꯝꯖꯔꯤ꯫ ꯔꯕꯤ ꯈꯨꯔꯨꯝꯖꯔꯤ ꯍꯥꯏꯌꯦ, ꯁꯣꯃꯤꯅ ꯔꯕꯤ ꯈꯨꯔꯨꯝꯖꯔꯤ ꯍꯥꯏꯌꯦ, ꯔꯕꯤ ꯅꯉꯣꯟꯗ꯫ ꯀꯔꯤ ꯔꯕꯤ ꯁꯤꯡꯍ ꯀꯩꯅꯣ, क्या है यार, क्या है ये? ꯄꯄꯥ ꯇꯥꯏꯒꯔꯒꯤ ꯋꯥꯔꯤꯁꯤꯗꯤ꯫ ꯏꯕꯣꯜ ꯁꯤꯡꯍ, ꯃꯇꯝꯗꯨꯒꯤ ꯐꯤꯂꯤꯡꯗꯣ ꯊꯃꯣꯏ ꯌꯥꯝꯅ ꯅꯨꯡꯁꯤꯗ ꯈꯜꯂꯨꯔꯒ꯫ ꯑꯗꯨꯅꯤ ꯏꯕꯣꯜ꯫ ꯔꯕꯤ ꯁꯤꯡꯍ, ꯔꯕꯤ ꯁꯤꯡꯍ, ꯕꯤꯖꯦ ꯐꯦꯃꯤꯂꯤ ꯑꯣꯟ, ꯃꯤ ꯑꯅꯧꯕ ꯂꯥꯛꯂꯗꯤ ꯁꯕ ꯇꯧꯕꯤꯌꯣ꯫ ꯕꯥꯕꯨ KMC, ꯄꯄꯥ ꯇꯥꯏꯒꯔ꯫ ꯂꯥꯏꯐꯁ꯭ꯇꯥꯏꯜ ꯕ꯭ꯔꯣ, ꯆꯥꯛ ꯆꯥꯗ꯭ꯔꯤꯌꯦ, ꯉꯁꯤ ꯂꯩꯕꯥꯛ ꯄꯣꯛꯄꯅꯤ, ꯅꯤꯔꯥꯃꯤꯁꯅꯤ꯫ ꯍꯦꯝꯂꯇꯥ, ꯅꯪ ꯀꯩ ꯏꯟꯖꯥꯡ ꯊꯣꯡꯒꯦ? ꯄꯄꯥ ꯇꯥꯏꯒꯔ, ꯃꯃꯥ ꯇꯥꯔꯗꯤ ꯁꯥꯎꯅꯤꯀꯣ ꯋꯥꯔꯤꯗꯣ꯫ ꯑꯗꯨꯅꯦ, ꯃꯥ ꯇꯥꯅꯕ ꯂꯤꯔꯤꯃꯦꯕ, ꯈꯪꯕ꯭ꯔꯥ, ꯁꯣꯃꯤ? ꯃꯥ ꯇꯥꯅꯕ ꯂꯤꯔꯤ, ꯈꯔ ꯁꯥꯎꯍꯟꯒꯦ ꯍꯥꯏꯅ꯫ ꯁꯤꯡꯍ ꯕ꯭ꯔꯣ, ꯆꯥꯛ ꯆꯥꯔꯕꯣ? ꯁꯤꯡꯍ, ꯍꯥꯏ꯫ ꯁꯤꯡꯍ ꯕ꯭ꯔꯣ, ꯆꯥꯛ ꯆꯥꯔꯕꯣ? ꯁꯣꯃꯤ ꯆꯅꯨ, ꯁꯤꯡꯍ, ꯍꯥꯏ꯫ ꯑꯗꯣ 28 ꯃꯤꯅꯤꯠ ꯁꯨꯔꯦ, ꯑꯕꯤ 2 ꯃꯤꯅꯤꯠ ꯈꯛꯇ ꯉꯥꯏꯔꯦ ꯑꯩꯒꯤ ꯂꯥꯏꯚ ꯂꯣꯏꯒꯗꯕ꯫ 30 ꯃꯤꯅꯤꯠꯇ ꯑꯩꯒꯤ ꯂꯥꯏꯚ ꯂꯣꯏꯁꯤꯜꯂꯅꯤ ꯃꯌꯥꯝ꯫ ꯃꯌꯥꯝ 30 ꯃꯤꯅꯤꯠ ꯐꯥꯔꯗꯤ ꯃꯌꯥꯝ ꯀꯩꯅꯕ ꯇꯥꯔꯦ꯫ ꯃꯌꯥꯝ ꯀꯥꯏꯅꯕ ꯇꯥꯔꯦ꯫ ꯄꯄꯥ ꯇꯥꯏꯒꯔ, ꯅꯨꯄꯤ ꯊꯦꯝꯕꯁꯦ ꯍꯩꯇ꯭ꯔꯗꯤ ꯋꯥꯏ ꯍꯥꯏꯕꯅꯤꯀꯣ꯫ ꯑꯗꯨꯅꯤꯅꯦ ꯑꯩꯈꯣꯏ, ꯑꯩ ꯁꯣꯃꯤꯠ ꯆꯅꯨ, ꯏꯆꯜ, ꯑꯩꯗꯤ ꯌꯥꯝ ꯍꯩꯗ ꯊꯦꯝꯕ꯫ ꯑꯩꯗꯤ ꯑꯩꯈꯣꯏꯒꯤ ꯃꯥꯜꯀꯤꯟ, ꯑꯩꯈꯣꯏ ꯃꯥꯂꯤꯛꯇꯣ ꯁꯥꯎꯍꯟꯗꯦꯕ꯫ ꯑꯩꯈꯣꯏ ꯃꯥꯂꯤꯛꯇꯣ ꯁꯥꯎꯔꯗꯤ ꯐꯠꯇꯦꯕ꯫ ꯑꯗꯨꯅ ꯑꯩ ꯃꯥꯂꯤꯛꯇꯣ ꯌꯥꯝ ꯁꯥꯎꯍꯟꯗꯦ꯫ ꯑꯗꯨꯅ ꯃꯥꯂꯤꯛꯇꯣ ꯌꯥꯅꯕ ꯆꯠꯄ ꯇꯥꯕ꯫ ꯑꯗꯨꯒ ꯃꯥꯅ, ꯔꯕꯤ ꯁꯤꯡ ꯑꯁꯤꯅ ꯄꯤꯔꯝꯃꯤꯕ ꯀꯩꯅꯣꯁꯦ, ꯈꯨꯗꯝ, ꯀꯩꯅꯣꯁꯦ, ꯏꯟꯇꯔꯣꯒꯦꯇꯤꯚ ꯁꯥꯏꯟ ꯃꯌꯥꯝꯁꯦ ꯎꯔꯦꯗꯅ꯫ ꯕꯤꯖꯌ family on, thank you Bijoya, ꯑꯣꯟꯗ ꯂꯩꯕꯤꯕꯒꯤꯗꯃꯛꯇ thank you. ꯆꯥꯛ ꯆꯥꯕ ꯂꯣꯏꯔꯕꯣ? ꯑꯩ ꯆꯥꯛ ꯆꯥꯅ ꯆꯥꯅ ꯀꯃꯦꯟ ꯏꯕꯗ ꯇꯤꯟ ꯆꯥꯁꯤꯜꯂꯨꯔꯦ꯫ ꯀꯔꯝꯕ ꯇꯤꯟꯅꯣ? ꯀꯣꯕꯤ ꯃꯀꯨꯞ ꯃꯀꯨꯞꯇꯨꯔꯣ? ꯔꯕꯤ ꯁꯤꯡꯍ ꯒꯨꯗ꯫ ꯔꯕꯤ ꯁꯤꯡꯍ ꯒꯨꯗ꯫ ꯑꯩꯈꯣꯏ ꯃꯥꯜꯀꯤꯟꯁꯦ ꯌꯥꯝ ꯐꯩꯌꯦ, ꯈꯪꯕ꯭ꯔꯥ? ꯑꯩꯈꯣꯏ ꯃꯥꯜꯀꯤꯟꯁꯦ ꯑꯁ, ꯑꯦꯛꯗꯝ ꯃꯩꯅꯤ ꯐꯕꯗ, ꯑꯦꯛꯗꯝ꯫ ꯅꯨꯄꯤ ꯊꯦꯝꯕ ꯍꯥꯏꯕꯁꯦ ꯅꯨꯄꯤ ꯌꯥꯝ ꯀꯣꯏ ꯍꯥꯏꯕꯅꯤꯀꯣ꯫ ꯑꯁ, ꯑꯩ ꯅꯨꯄꯤꯒ ꯀꯣꯏꯔꯛꯇꯦ, ꯁꯣꯃꯤ꯫ ꯑꯩ ꯑꯗꯨꯝ ꯃꯌꯥꯝꯗ ꯋꯥꯔꯤ ꯅꯨꯡꯉꯥꯏꯅ ꯑꯗꯨꯝ ꯄꯪꯂꯤꯗ ꯂꯤꯔꯤꯅꯤ, ꯈꯪꯕ꯭ꯔꯥ? ꯃꯌꯥꯝꯁꯦ ꯋꯥꯔꯤ ꯂꯤꯗꯗꯤ, ꯂꯤꯗ ꯃꯌꯥꯝꯁꯦ ꯂꯣꯏ ꯆꯠꯅꯈ꯭ꯔꯅꯤ꯫ ꯑꯗꯨꯅ ꯋꯥꯔꯤ ꯊꯣꯛꯅꯕ ꯋꯥꯔꯤ ꯄꯪꯂꯤꯗ ꯂꯤꯗꯣꯏꯅꯤ ꯃꯌꯥꯝ ꯅꯨꯡꯉꯥꯏꯅꯕ ꯍꯥꯏꯅ꯫ ꯏꯕꯨꯡ ꯏꯕꯣꯍꯜ꯫ ꯈꯨꯠ ꯌꯦꯠꯅ ꯆꯥꯛ ꯍꯨꯛꯂꯒ ꯑꯣꯏꯅ ꯀꯃꯦꯟ ꯏꯕ, ꯃꯣꯕꯥꯏꯜ ꯌꯦꯡꯕꯗ ꯇꯤꯟ ꯑꯁꯪꯕ ꯑꯃ ꯆꯥꯔꯨꯔꯦ꯫ ꯑꯣꯀꯦ꯫ ꯌꯦꯡꯉꯨꯀꯣ, ꯐꯨꯗ ꯄꯣꯏꯖꯟ ꯑꯣꯏꯅꯤ ꯑꯃꯨꯛ꯫ ꯑꯣꯊꯣꯛꯈ꯭ꯔꯦ, ꯆꯥꯛ ꯇꯣꯛꯂꯦ, ꯈꯨꯠ ꯍꯥꯝꯃꯦ꯫ ꯈꯨꯠ ꯍꯥꯝꯃꯦ ꯑꯩ꯫ ꯑꯣꯀꯦ꯫ ꯀꯥꯏꯗ, ꯗ꯭ꯌꯨꯇꯤꯗ ꯆꯥꯏꯔꯣ, ꯅꯠꯇ꯭ꯔ ꯌꯨꯝꯗ ꯆꯥꯏꯔꯣ ꯆꯥꯛꯇꯣ? ꯏꯕꯣꯟ꯫ ꯍꯧꯔꯕꯣ ꯅꯪꯒꯤ ꯁ꯭ꯇꯣꯔꯤ ꯑꯗꯣ? ꯔꯕꯤ ꯁꯤꯡꯍ, ꯍꯧꯔꯕꯣ ꯅꯪꯒꯤ ꯁ꯭ꯇꯣꯔꯤꯗꯣ? अरे यार, ये स्टोरी है ना, क्या है इसमें यार? रवि सिंह, my dear, इसमें क्या है यार? ये सब ज़िंदगी है। ज़िंदगी में कल किसने देखा? तो फिर ज़िंदगी है तो खुल के जियो, हंस के जियो। ꯃꯣꯔꯣꯛ ꯁꯥꯕꯤ ꯇꯤꯟꯗꯨꯔꯣ? ꯏꯌꯥꯝꯕ ꯅꯤꯡꯊꯧꯖꯥꯅ ꯍꯥꯏꯕ꯫ ꯏꯕꯣꯜ ꯁꯤꯡꯅ ꯗ꯭ꯌꯨꯇꯤ ꯔꯨꯝꯗ, ꯑꯣꯀꯦ꯫ ꯑꯩꯈꯣꯏ ꯌꯦꯡꯉꯨꯀꯣ, ꯃꯌꯥꯝꯁꯦ ꯌꯦꯡꯉꯨ, ꯑꯩꯈꯣꯏ ꯇ꯭ꯔꯦꯟ ꯇꯣꯡꯉ ꯆꯠꯂꯤ, ꯇ꯭ꯔꯦꯟ ꯗ꯭ꯔꯥꯏꯚꯔ ꯑꯩꯈꯣꯏ ꯃꯁꯛ ꯈꯪꯗꯦ꯫ ꯕꯁ ꯇꯣꯡꯉ ꯆꯠꯂꯤ, ꯕꯁ ꯗ꯭ꯔꯥꯏꯚꯔ ꯃꯁꯛ ꯈꯪꯗꯦ ꯑꯗꯨꯝ꯫ ꯑꯗꯨꯗꯒꯤ ꯐ꯭ꯂꯥꯏꯠ ꯇꯣꯡꯉ ꯆꯠꯂꯤ, ꯐ꯭ꯂꯥꯏꯠꯀꯤ ꯄꯥꯏꯂꯣꯠꯇꯣ ꯑꯩꯈꯣꯏ ꯃꯁꯛ ꯈꯪꯄꯣꯠꯇꯦ, ꯀꯅꯥꯅ ꯊꯧꯔꯤꯕ ꯀꯔꯤꯗꯣ ꯀꯔꯤꯝ ꯈꯪꯄꯣꯠꯇꯦ, ꯃꯥꯒꯤ ꯚꯔꯣꯁꯥꯗ ꯆꯠꯂꯤꯅꯦꯕꯀꯣ꯫ ꯑꯗꯨꯅ ꯑꯩꯒꯤ ꯕꯦꯐꯤꯀꯔꯗ ꯍꯤꯡꯕ ꯄꯨꯟꯁꯤꯅꯦꯕꯀꯣ, ꯕꯦꯐꯤꯀꯔꯗ ꯍꯤꯡꯕ ꯄꯨꯟꯁꯤꯅꯦ ꯑꯩꯈꯣꯏꯅ ꯍꯤꯡꯉꯤꯁꯦ꯫ ꯂꯝꯕꯤ ꯇ꯭ꯔꯦꯟ ꯇꯣꯡꯕꯒꯁꯦ ꯑꯩꯈꯣꯏ ꯇ꯭ꯔꯦꯟ ꯗ꯭ꯔꯥꯏꯚꯔꯒꯗꯣ, ꯄꯥꯏꯂꯣꯠꯀꯗꯣ, ꯂꯣꯀꯣ ꯄꯥꯏꯂꯣꯠꯀꯗꯣ ꯑꯩꯈꯣꯏ ꯈꯪꯕ꯭ꯔꯣ? ꯃꯁꯛ ꯈꯪꯄꯣꯠꯇꯦꯕ, ꯀꯃꯥꯏꯅ ꯊꯧꯅꯤ, ꯀꯃꯥꯏꯅ ꯀꯔꯤꯝ ꯈꯪꯄꯣꯠꯇꯦꯕꯀꯣ꯫ ꯑꯩꯈꯣꯏ ꯑꯗꯨꯝ ꯇꯣꯡꯉ ꯆꯠꯂꯤꯅꯤ, ꯚꯔꯣꯁꯥ ꯑꯃꯗ, ꯏꯁꯣꯔꯒꯤ ꯚꯔꯣꯁꯥꯗ ꯇꯣꯡꯉ ꯆꯠꯂꯤꯅꯤ꯫ ꯑꯗꯨꯅꯤ꯫ ꯑꯗꯨꯅ दिल खोल के जियो, बेफिक्र जियो। तो लाइफ हो तो ऐसी। ꯑꯩꯒꯤ ꯋꯥꯔꯤꯗꯣ ꯆꯨꯝꯕ꯭ꯔꯣ ꯃꯌꯥꯝ? ꯆꯨꯝꯃꯤ ꯆꯨꯝꯗꯦ ꯍꯥꯏꯕꯤꯔꯛꯑꯣ꯫ ꯔꯣꯡ ꯌꯥ ꯔꯥꯏꯠ ꯍꯥꯏꯕꯤꯔꯛꯑꯣ꯫ ꯊꯥꯔꯣ ꯖꯔꯥ, ꯊꯥꯔꯣ, ꯊꯥꯔꯨ ꯖꯔꯥ, ꯊꯥꯔꯣ ꯖꯔꯥ, ꯊꯔꯨ ꯖꯔꯥꯗꯤ ꯀꯩꯅꯣ? ꯀꯩꯅꯣ ꯔꯕꯤ? ꯀꯩꯅꯣ ꯍꯦꯃꯟꯇ? ꯊꯔꯨ ꯍꯥꯏꯁꯦ? ꯊꯥꯔꯣ ꯖꯥꯔꯦ꯫ ꯊꯥꯔꯣ ꯖꯥꯔꯦ꯫ ꯇꯣꯛꯑꯣ ꯖꯥꯔꯦ ꯍꯥꯏꯔꯣ? ꯅꯪꯒꯤ ꯃꯩꯇꯩꯂꯣꯟꯁꯦ ꯑꯩ ꯀꯣꯛ ꯁꯥꯏꯅꯦ꯫ तेरे बिना भी क्या जीना। ꯍꯦꯝꯂꯇꯥ, ꯅꯪꯒꯤꯗꯃꯛꯇ ꯏꯁꯩ ꯑꯃ ꯁꯛꯄꯤꯔꯝꯒꯦ꯫ ꯑꯩꯒꯤ ꯃꯥꯜꯀꯤꯟꯒꯤꯗꯃꯛꯇ ꯏꯁꯩ ꯑꯃ ꯁꯛꯆꯔꯝꯒꯦ꯫ परदेसी, परदेसी जाना नहीं। मुझे छोड़ के, मुझे छोड़ के। ꯍꯤꯟꯗꯤ ꯗꯥꯏꯂꯣꯒꯅꯤꯅ꯫ ꯊꯔꯨꯖꯥꯔꯥ, ꯊꯔꯨꯖꯥꯔꯥ꯫ ꯆꯨꯝꯃꯤ, ꯆꯨꯝꯃꯤ ꯕ꯭ꯔꯣ꯫ ꯁꯣꯝꯗꯤ KMC, ꯁꯣꯝꯗꯤ KMC ꯌꯦꯡꯉꯛꯑꯦꯕꯀꯣ꯫ ꯏꯕꯣꯜꯂꯕ ꯔꯥꯏꯠ꯫ ꯁꯣꯝ ꯈꯪꯗꯦꯗ, ꯔꯕꯤꯁꯤꯅ ꯀꯧꯕꯁꯨ ꯈꯨꯝꯗꯦ꯫ ꯔꯕꯤ, ꯍꯦꯝꯂꯇꯥ, ꯅꯪꯉꯣꯟꯗ ꯉꯁꯥꯏ ꯁꯣꯃꯤ ꯆꯅꯨꯁꯤꯅ ꯅꯪꯉꯣꯟꯗ ꯉꯁꯥꯏꯗꯒꯤ ꯀꯧꯔꯤꯅꯣ, ꯅꯪ ꯒꯨꯗ ꯏꯚꯤꯅꯤꯡ ꯈꯨꯔꯨꯝꯖꯔꯤ ꯀꯥꯏꯗ ꯅꯪ ꯀꯩꯁꯨꯝ ꯔꯤꯄ꯭ꯂꯥꯏ ꯄꯤꯗ꯭ꯔꯤ ꯀꯩꯅꯣ? ꯎꯍꯧꯗ꯭ꯔꯕꯣ? ꯅꯠꯇ꯭ꯔꯒ ꯀꯔꯤꯅꯣ? ꯑꯐꯥꯎ ꯁꯥꯔꯤꯔꯣ ꯅꯠꯇ꯭ꯔꯒ ꯎꯍꯧꯗ꯭ꯔꯤꯔꯣ? ꯍꯤꯟꯗꯤ ꯗꯥꯏꯂꯣꯒꯅꯤꯅ, ꯍꯤꯟꯗꯤ ꯗꯥꯏꯂꯣꯒ, ꯊꯔꯨꯖꯥꯔꯥ ꯍꯥꯏꯁꯦ ꯀꯔꯤ ꯍꯤꯟꯗꯤ ꯗꯥꯏꯂꯣꯒ ꯁꯤꯕꯣ? ꯊꯦꯍꯦꯔꯣ ꯖꯔꯥ ꯍꯥꯏꯔꯤꯃꯦꯕ, ꯊꯦꯍꯦꯔꯣ ꯖꯔꯥ꯫ ꯊꯦꯍꯦꯔꯣ ꯖꯔꯥ ꯍꯥꯏꯕ꯫ ꯇꯝ ꯉꯝꯄꯣꯠꯇꯦ, ꯊꯦꯍꯦꯔꯣ ꯖꯔꯥ ꯍꯥꯏꯔꯤꯃꯦꯕ, ꯏꯕꯨꯡ ꯏꯕꯣꯔ ꯉꯥ ꯆꯥꯏꯕꯗꯤ ꯍꯤꯟꯗꯤ ꯗꯥꯏꯂꯣꯒꯅꯤꯅ꯫ ꯇꯝ ꯉꯝꯄꯣꯠꯇꯦ ꯀꯅꯥꯁꯨ ꯉꯁꯤ ꯀꯔꯤ ꯑꯣꯏꯅꯤ, ꯍꯌꯦꯡ ꯀꯔꯤ ꯑꯣꯏꯅꯤ꯫ ꯑꯗꯨꯅ ꯂꯩꯔꯤ ꯃꯇꯝꯁꯦ ꯃꯌꯥꯝ ꯅꯨꯡꯁꯤꯅꯅ ꯍꯔꯥꯎ ꯇꯌꯥꯝꯅ ꯂꯩꯃꯤꯟꯅꯁꯤ꯫ ꯑꯗꯨꯅꯤ ꯕ꯭ꯔꯣ, ꯅꯤꯡꯊꯧꯖꯥ ꯕ꯭ꯔꯣ, ꯑꯗꯨꯅꯤꯅꯦ꯫ ꯑꯩꯗꯤ ꯑꯗꯨꯃꯥꯏꯅ ꯌꯥꯝꯅ ꯄꯥꯝꯃꯤ, ꯅꯨꯡꯁꯤꯀꯣ꯫ ꯏꯕꯣꯜ ꯁꯤꯡꯍ, ꯋꯥꯁꯣꯏ ꯊꯣꯡꯕ ꯄꯤꯀꯜꯒ ꯆꯥꯔꯦ ꯁꯣꯃꯤ ꯁꯤꯁ꯫ ꯔꯕꯤ ꯁꯤꯡꯍ, ꯔꯥꯏꯠ, ꯃꯌꯥꯝ ꯒꯨꯗ ꯅꯥꯏꯠ ꯑꯣꯏꯔꯒꯦ꯫ ꯁꯣꯃꯤ ꯆꯅꯨ, ꯒꯨꯗ ꯅꯥꯏꯠ ꯑꯣꯏꯔꯒꯦ ꯍꯥꯏꯔꯣ? ꯅꯪꯒꯤ ꯔꯥꯏꯠꯇꯣ ꯀꯔꯤ ꯔꯥꯏꯠꯅꯣ, ꯍꯦꯃꯟꯇ? ꯄꯄꯥ ꯇꯥꯏꯒꯔ, ꯏꯕꯣꯜ ꯁꯤꯡꯍ ꯑꯃ ꯆꯨꯝꯃꯤ ꯅꯤꯡꯊꯧꯖꯥ, ꯃꯌꯥꯝ ꯒꯨꯗ ꯅꯥꯏꯠ ꯑꯣꯏꯔꯒꯦ, ꯁꯣꯃꯤ ꯆꯅꯨ ꯅꯥꯏꯕ, ꯑꯣꯀꯦ, ꯑꯣꯀꯦ, ꯁꯣꯃꯤ꯫ ꯄꯄꯥ ꯇꯥꯏꯒꯔ, ꯏꯕꯨꯡ ꯏꯕꯣꯜ, ꯒꯨꯗ ꯅꯥꯏꯠ, ꯁ꯭ꯋꯤꯠ ꯗ꯭ꯔꯤꯝ, ꯇꯥꯇꯥ꯫ ꯏꯆꯜ ꯁꯣꯃꯤ, ꯒꯨꯗ ꯅꯥꯏꯠ, ꯅꯤꯡꯊꯧꯖꯥꯅ ꯑꯃꯨꯛ ꯍꯥꯏꯕꯀꯣ꯫ ꯃꯌꯥꯝ ꯑꯗꯨꯗꯤ ꯕꯥꯏ ꯕꯥꯏ, ꯑꯩꯁꯨ ꯆꯠꯅꯕ ꯇꯧꯔꯒꯦ, ꯕꯥꯏ ꯕꯥꯏ꯫ ꯏꯕꯣꯜ ꯁꯤꯡꯍꯅ ꯊꯦꯔꯣ ꯖꯔꯥ ꯑꯥꯀꯦ ꯈꯕꯔ ꯂꯨꯡꯒꯥ ꯍꯥꯏꯔꯤꯃꯦ꯫ ठहरो ज़रा, आके खबर लूँगा ꯍꯥꯏꯔꯤ꯫ ꯅꯤꯡꯊꯧꯖꯥ bro, good night bro, family bro, ꯂꯣꯏꯔꯦ ꯀꯤꯡ꯫ ꯕꯤꯖꯤꯌꯥ ꯐꯦꯃꯤꯂꯤ ꯂꯣꯏꯔꯦ ꯀꯤꯡ ꯉꯁꯤꯗꯤ, ꯀꯤꯡ ꯉꯁꯤꯗꯤ ꯃꯃꯩ ꯆꯨꯞꯇ ꯇꯥꯔꯦ ꯉꯁꯤꯗꯤ꯫ ꯃꯃꯩ ꯑꯅꯤꯁꯦ ꯆꯨꯞꯆꯜꯂꯒ ꯂꯣꯠꯁꯤꯟꯂꯒꯦ꯫ ꯔꯕꯤ ꯁꯤꯡꯍ, ꯒꯦꯝ ꯑꯣꯚꯔ꯫ ꯏꯕꯣꯜ ꯁꯤꯡꯍ, ꯒꯨꯗ ꯅꯥꯏꯠ꯫ ꯁꯣꯃꯤ, ꯁꯣꯃꯤ ꯆꯟꯗ꯭ꯔ, ꯅꯤꯡꯊꯧꯖꯥ, ꯑꯩꯅ ꯍꯥꯏꯗ꯭ꯔꯣ ꯅꯪꯕꯨ ꯆꯦ ꯁꯣꯃꯤ ꯀꯧꯈꯤꯗꯥꯏ? ꯕꯤꯖꯤꯌꯥ ꯐꯦꯃꯤꯂꯤ ꯀꯩ ꯆꯠꯇꯦ ꯍꯥꯏꯗꯣ? ꯕꯤꯖꯤꯌꯥ ꯐꯦꯃꯤꯂꯤ ꯀꯥꯏ ꯆꯠꯀꯦ ꯍꯥꯏꯅꯣ? ꯏꯕꯣꯜ ꯁꯤꯡꯍꯅ ꯕꯤꯖꯌꯥ, ꯅꯤꯡꯊꯧꯖꯥꯅ ꯑꯩꯅ ꯍꯜꯂꯦ ꯏꯆꯜ꯫ ꯁꯣꯃꯤ ꯆꯅꯨ ꯍꯧꯖꯤꯛ ꯑꯃꯨꯛ ꯏꯆꯜ ꯍꯥꯏꯔꯛꯂꯤꯁꯦ꯫ ꯕꯤꯖꯌꯥ ꯇꯥꯏ ꯕꯣꯜ ꯀꯔꯤꯒꯤ ꯅꯣꯛꯂꯤꯅꯣ? ꯅꯤꯡꯊꯧꯖꯥ ꯕ꯭ꯂꯣꯛ ꯑꯩ ꯆꯍꯤ 24, 25ꯅꯤ꯫ ꯅꯤꯡꯊꯧꯖꯥ ꯕ꯭ꯂꯣꯛ꯫ ꯑꯣꯀꯦ꯫ ꯑꯗꯣ ꯃꯌꯥꯝ, ꯑꯩ ꯍꯧꯖꯤꯛ ꯀꯛꯊꯠꯂꯒꯦ ꯍꯥꯏꯗꯤ ꯃꯌꯥꯝ ꯂꯥꯏꯚꯁꯦ ꯂꯣꯏꯁꯤꯜꯂꯒꯦ꯫ ꯕꯥꯏ ꯕꯥꯏ꯫ ꯑꯗꯣ ꯃꯌꯥꯝ ꯑꯩꯒꯤ LBꯗ ꯂꯥꯛꯄꯤꯔꯤꯕ ꯃꯌꯥꯝ ꯄꯨꯝꯅꯃꯛ, ꯅꯤꯡꯊꯧꯖꯥ, ꯁꯣꯃꯤ, ꯏꯕꯣꯍꯜ, ꯕꯤꯖꯌꯥ, ꯁꯣꯃꯤ, ꯑꯗꯨꯗꯒꯤ ꯑꯇꯩ ꯀꯅꯥ ꯀꯅꯥꯅꯣ? ꯍꯦꯝꯂꯇꯥ, thank you so much ꯑꯩꯒꯤ LBꯗ ꯂꯥꯛꯄꯒꯤꯗꯃꯛꯇꯀꯣ꯫ ꯑꯗꯣ ꯃꯌꯥꯝꯒꯤ LBꯗꯁꯨ ꯑꯩꯅ ꯆꯪꯕ ꯃꯇꯝꯗ ꯀꯩꯒꯨꯝꯕ ꯎꯕ ꯇꯥꯔꯒꯗꯤ ꯑꯩꯁꯨ ꯑꯗꯨꯝ ꯂꯥꯛꯆꯒꯅꯤ꯫ ꯑꯗꯣ ꯑꯩꯅ ꯆꯪꯍꯧꯗ꯭ꯔꯒꯗꯤ ꯈꯪꯗ꯭ꯔꯦꯀꯣ꯫ ꯋꯥꯔꯧꯕ ꯌꯥꯗꯦ, ꯂꯥꯛꯇꯦ ꯍꯥꯏꯅꯁꯨ꯫ ꯏꯕꯣꯜ ꯁꯤꯡꯍ, ꯇꯥꯏꯒꯔ ꯃꯃꯩ ꯂꯣꯠꯁꯟꯕꯗꯨꯒ ꯅꯣꯛꯂꯤꯃꯤ꯫ ꯑꯠꯆꯥ, ꯑꯠꯆꯥ꯫ ꯏꯕꯣꯜ ꯁꯤꯡꯍ, ꯑꯩ ꯅꯣꯛꯅꯤꯡꯅ ꯅꯣꯛꯂꯤꯃꯤ ꯍꯥꯏ ꯕꯤꯖꯌꯥꯅ ꯍꯥꯏꯕ꯫ ꯑꯣꯀꯦ, ꯀꯤꯡ, ꯕꯥꯏ꯫ ꯑꯩ ꯆꯦ ꯕꯤꯖꯌꯥ, good night, sweet dream꯫ ꯁꯣꯃꯤ, ꯕꯥꯏ꯫ ꯑꯩꯁꯦ ꯕꯥꯏ ꯕꯥꯏ ꯍꯥꯏꯔꯒ ꯑꯗꯨꯝ ꯂꯣꯏꯁꯤꯟꯕ ꯉꯝꯗ ꯂꯩꯔꯦ ꯁꯨꯝ꯫ ꯑꯣꯀꯦ, ꯕꯥꯏ꯫ ꯕꯥꯏ ꯕꯥꯏ ꯃꯌꯥꯝ꯫ ꯑꯗꯣ ꯃꯌꯥꯝ ꯄꯨꯝꯅꯃꯛ ꯈꯨꯔꯨꯝꯖꯔꯤ꯫ ꯏꯃꯥ ꯂꯩꯄꯥꯛ ꯃꯅꯤꯄꯨꯔ ꯅꯨꯡꯁꯤꯌꯦ, ꯑꯩꯈꯣꯏ ꯀꯁꯥꯔ ꯏꯃꯥ ꯂꯩꯄꯥꯛꯁꯨ ꯅꯨꯡꯁꯤꯌꯦ, ꯑꯩꯈꯣꯏ LBꯗ ꯂꯥꯛꯄꯤꯔꯤꯕ ꯃꯌꯥꯝꯁꯨ ꯅꯨꯡꯁꯤꯌꯦ꯫ ꯑꯗꯣ ꯃꯌꯥꯝ ꯄꯨꯝꯅꯃꯛ ꯈꯨꯔꯨꯝꯖꯔꯤ꯫ ꯖꯣꯏ, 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 ꯖꯣꯏ꯫ ꯑꯗꯣ ꯑꯩꯒꯤ ꯁ꯭ꯇꯥꯏꯜꯗ, ꯇꯥꯏꯒꯔꯒꯤ ꯁ꯭ꯇꯥꯏꯜꯗ ꯃꯌꯥꯝ ꯄꯨꯝꯅꯃꯛ ꯖꯩ ꯍꯤꯟꯗ꯫ ꯌꯥꯏꯐꯔꯦ, ꯌꯥꯏꯐꯔꯦ꯫ ꯃꯌꯥꯝ ꯑꯝꯇꯪꯗꯨꯗꯤ ꯕꯥꯏ ꯕꯥꯏꯅ ꯂꯣꯏ ꯏꯔꯣꯀꯣ ꯑꯝꯇꯪ, ꯕꯥꯏ ꯕꯥꯏ ꯍꯥꯏꯅ ꯏꯔꯣ ꯑꯝꯇꯪ, ꯕꯥꯏ ꯕꯥꯏ, ꯕꯥꯏ ꯕꯥꯏ, ꯕꯥꯏ ꯕꯥꯏ ꯍꯥꯏꯅ ꯏꯔꯣ ꯑꯝꯇꯪ꯫ ꯌꯥꯏꯐꯔꯦ, ꯌꯥꯏꯐꯔꯦ ꯍꯥꯏꯅ ꯏꯔꯁꯨ ꯌꯥꯏ, ꯕꯥꯏ ꯕꯥꯏ ꯏꯔꯁꯨ ꯌꯥꯏ꯫ ꯖꯩ ꯍꯤꯟꯗ, ꯖꯩ ꯍꯤꯟꯗ, ꯖꯩ ꯍꯤꯟꯗ ꯕ꯭ꯔꯣ꯫ तगड़ा रहो। ꯀꯩꯅꯣ, ꯅꯤꯡꯊꯧꯖꯥ ꯕ꯭ꯔꯣꯅ ꯀꯩꯅꯣ, ꯑꯁꯥꯝ ꯔꯦꯖꯤꯃꯦꯟꯗ ꯂꯩꯕ꯭ꯔꯣ? ꯅꯤꯡꯊꯧꯖꯥ bro, bye bro. Okay, bye bye. मेरी तरह भी कभी पापा। ꯑꯠꯆꯥ, ꯑꯣ, ꯁꯤꯗꯤ ꯉꯁꯥꯏꯒꯤꯅꯤ ꯁꯤꯗꯤ꯫ ꯃꯌꯥꯝ ꯕꯥꯏ, ꯀꯠꯊꯩꯀꯣ꯫ ꯑꯣꯀꯦ꯫